ꯉꯁꯤ ꯌꯥꯏꯐꯔꯕ ꯑꯌꯨꯛꯁꯤꯗ ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯑꯔꯨꯟꯕꯂꯥꯅ ꯇꯔꯥꯝꯅ ꯑꯣꯛꯆꯔꯤ꯫ ꯉꯁꯤ ꯀꯣꯐꯤ ꯋꯤꯠ ꯇꯣꯝꯒꯤ ꯑꯦꯄꯤꯁꯣꯗ ꯑꯃ ꯑꯣꯏꯅ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯔꯤꯕꯁꯤ ꯁꯨꯃꯥꯡ ꯂꯤꯂꯥꯒꯤ ꯂꯝꯗ ꯃꯌꯥꯝꯅ ꯊꯣꯏꯗꯣꯛ ꯍꯦꯟꯗꯣꯛꯅ ꯁꯛꯈꯪꯅꯔꯕ ꯅꯤꯜꯆꯟꯗ꯭ꯔ ꯌꯨꯝꯅꯥꯝ, ꯃꯌꯥꯝꯅ ꯍꯦꯅꯔꯤ ꯁꯥꯕ ꯍꯥꯏꯅ ꯈꯪꯅꯔꯤꯕ ꯑꯗꯨꯒꯨꯝꯂꯕ ꯃꯤꯑꯣꯏ ꯑꯗꯨꯅꯤ꯫ ꯑꯍꯥꯟꯕꯃꯛꯇꯗ ꯅꯤꯜꯆꯟꯗ꯭ꯔ ꯌꯨꯝꯅꯥꯝꯕꯨ ꯑꯩꯈꯣꯏꯒꯤ ꯁ꯭ꯇꯨꯗꯤꯑꯣꯗ ꯇꯔꯥꯝꯅ ꯑꯣꯛꯆꯔꯤ꯫ ꯌꯥꯝꯅ ꯊꯥꯒꯠꯄ, ꯍꯔꯥꯎꯕ, ꯅꯨꯡꯉꯥꯏꯕ ꯐꯣꯡꯗꯣꯛꯆꯔꯤ꯫ ꯑꯍꯥꯟꯕꯃꯛꯇꯗ ꯑꯩꯈꯣꯏꯒꯤ ꯇꯥꯃꯣꯒꯤ ꯂꯩꯐꯝ ꯃꯌꯥꯝꯅꯗꯤ ꯂꯣꯏꯅ ꯈꯪꯅꯔꯒ ꯂꯩꯔꯕꯅꯤ, ꯑꯗꯨ ꯑꯣꯏꯇꯥꯔꯒꯁꯨ ꯈꯪꯗꯕ ꯃꯌꯥꯝ ꯑꯃꯁꯨ ꯌꯥꯎꯔꯝꯒꯅꯤ꯫ ꯃꯌꯥꯝꯒꯤ ꯌꯦꯡꯕꯤꯔꯒ ꯀꯗꯥꯏꯗꯒꯤꯅꯣ, ꯏꯃꯥ ꯕꯕꯥꯒꯤ ꯃꯤꯡ, ꯏꯆꯤꯟ ꯏꯅꯥꯎ ꯀꯌꯥ ꯁꯨꯕꯅꯣ ꯍꯥꯏꯕꯗꯣ ꯍꯥꯏꯔꯞ ꯊꯝꯕꯤꯌꯨ꯫ ꯑꯩꯒꯤ ꯂꯩꯐꯝꯁꯦ ꯊꯧꯕꯥꯜ ꯀ꯭ꯌꯥꯝ ꯁꯤꯐꯥꯏ ꯇꯥꯡꯖꯦꯡ, ꯋꯥꯏꯊꯧ ꯇ꯭ꯔꯣꯡꯂꯥꯎꯕꯤ ꯍꯥꯏꯅ ꯃꯌꯥꯝꯅ ꯈꯪꯅꯕꯤꯕꯅꯤ꯫ ꯑꯗꯩ ꯑꯩꯒꯤ ꯏꯃꯥꯒꯤ ꯃꯃꯤꯡ ꯌꯨꯝꯅꯥꯝ ꯑꯣꯡꯕꯤ ꯃꯦꯃ ꯀꯧꯏ, ꯕꯕꯥꯗꯤ ꯂꯩꯈꯤꯗ꯭ꯔꯦ꯫ ꯏꯆꯤꯟ ꯏꯅꯥꯎ ꯃꯉꯥꯅꯤ, ꯏꯆꯦꯅ ꯑꯍꯟꯅꯤ, ꯏꯆꯦꯒꯤ ꯃꯃꯤꯡ ꯄ꯭ꯔꯃꯣ ꯀꯧꯏ, ꯏꯌꯥꯝꯕ ꯑꯍꯟꯒꯤ ꯃꯃꯤꯡꯅ ꯃꯦꯘꯆꯟꯗ꯭ꯔ ꯀꯧꯏ, ꯏꯌꯥꯝꯕ ꯌꯥꯏꯃꯒꯤ ꯃꯃꯤꯡꯅ ꯖꯣꯏꯆꯟꯗ꯭ꯔ ꯀꯧꯏ, ꯏꯅꯥꯎꯄꯥ ꯑꯇꯣꯝꯕꯒꯤ ꯃꯃꯤꯡꯅ ꯎꯗꯣꯏ ꯀꯧꯏ꯫ ꯑꯩꯅ ꯃꯌꯥꯝꯅ ꯁꯛꯈꯪꯕꯤꯔꯕ ꯅꯤꯂꯆꯟꯗ꯭ꯔ, ꯃꯌꯥꯝꯒꯤ ꯂꯤꯂꯥꯔꯣꯏ ꯑꯃ ꯑꯣꯏꯅ ꯉꯁꯤ ꯑꯩꯈꯣꯏ ꯇꯣꯝ ꯋꯤꯠ ꯀꯣꯐꯤꯅ ꯑꯁꯨꯃꯥꯏꯅ ꯑꯩꯈꯣꯏꯕꯨ ꯇꯔꯥꯝ ꯇꯔꯥꯝꯅ ꯑꯣꯛꯄꯤꯕꯁꯤ ꯌꯥꯝꯅ ꯅꯨꯡꯉꯥꯏ ꯍꯥꯏꯕ ꯊꯝꯖꯒꯦ꯫ ꯑꯗꯨꯒ ꯌꯦꯡꯕꯤꯔꯕ ꯄꯨꯝꯅꯃꯛꯄꯨꯁꯨ ꯑꯩꯒꯤ ꯃꯥꯏꯀꯩꯗꯒꯤ ꯑꯃꯁꯨꯡ ꯁꯅꯥ ꯂꯩꯕꯥꯛ ꯅꯥꯆꯣꯝ ꯑꯥꯔꯇꯤꯁꯀꯤ ꯃꯥꯏꯀꯩꯗꯒꯤ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯃꯥꯏꯀꯩꯗꯒꯤ ꯑꯩꯈꯣꯏ ꯏꯀꯥꯏ ꯈꯨꯝꯅꯕ ꯎꯠꯆꯔꯤ꯫ ꯌꯥꯝ ꯊꯥꯒꯠꯆꯩ꯫ ꯏꯁꯥꯁꯦ ꯌꯨꯝ ꯄꯥꯟꯕꯤꯗ꯭ꯔꯤꯀꯣ? ꯑꯩ ꯌꯨꯝ ꯄꯥꯟꯖꯗ꯭ꯔꯤ, ꯄꯥꯟꯗꯤ ꯄꯥꯟꯗꯣꯔꯦ, ꯑꯗꯣ ꯄꯥꯈꯪ ꯑꯣꯏꯖꯔꯤ꯫ ꯍꯣꯏ, ꯌꯥꯝ ꯅꯨꯡꯉꯥꯏꯖꯩ꯫ ꯑꯗꯣ ꯀꯩꯅꯣꯗ, ꯑꯣꯖꯥꯗ ꯉꯥꯎꯖꯕ ꯃꯌꯥꯝ ꯑꯃꯁꯨ ꯂꯩꯔꯝꯒꯗꯣꯔꯤꯅꯦꯕ꯫ ꯃꯌꯥꯝꯅ ꯄꯥꯈꯪꯅꯦ ꯍꯥꯏꯕꯗꯣ ꯈꯪꯕꯗ ꯍꯦꯟꯅ ꯀꯩꯅꯣ ꯑꯣꯏ, ꯐꯦꯟ ꯃꯌꯥꯝꯅꯁꯨ ꯍꯔꯥꯎꯔꯝꯒꯅꯤꯅ ꯈꯟꯖꯩ꯫ ꯃꯈꯥ ꯇꯥꯔꯛꯄ ꯑꯣꯏꯅ ꯏꯍꯥꯟ ꯍꯥꯟꯕꯗ ꯂꯥꯛꯆꯅꯤꯡꯉꯤꯁꯦ ꯑꯩꯈꯣꯏꯒꯤ ꯇꯣꯝ ꯇꯤꯚꯤ ꯍꯥꯏꯅꯀꯣ, ꯑꯩꯈꯣꯏꯅ ꯍꯧꯖꯤꯛ ꯂꯩꯔꯤꯕ ꯁ꯭ꯇꯨꯗꯤꯑꯣꯁꯦ ꯑꯩꯈꯣꯏꯒꯤ ꯍꯧꯈꯤꯕ ꯆꯍꯤ 2nd ꯑꯣꯛꯇꯣꯕꯔꯗꯒꯤ ꯑꯣꯅꯔꯦꯕꯜ CMꯅ ꯂꯣꯟꯆ ꯇꯧꯕꯤꯗꯅ ꯑꯍꯥꯟꯕ ꯃꯅꯤꯄꯨꯔꯒꯤ ꯄ꯭ꯔꯥꯏꯚꯦꯠ ꯁꯦꯇꯦꯂꯥꯏꯠ ꯆꯦꯅꯦꯜ ꯑꯃ ꯂꯣꯟꯆ ꯇꯧꯔꯛꯄꯁꯤꯗ ꯑꯥꯔꯇꯤꯁ ꯑꯃ ꯑꯣꯏꯅ ꯀꯔꯤ ꯐꯥꯎꯕꯤꯕꯒꯦ? ꯌꯥꯝ ꯅꯨꯡꯉꯥꯏ ꯃꯁꯤꯒꯤ ꯗꯥꯏꯇꯁꯦ ꯂꯧꯕꯤꯕꯒꯤꯗꯃꯛꯇ꯫ ꯍꯧꯖꯤꯛꯇꯤ ꯄ꯭ꯔꯤꯊꯤꯕꯤꯗ ꯀꯝꯃꯨꯅꯤꯀꯦꯁꯟ ꯒꯦꯞꯁꯦ ꯂꯩꯕ ꯌꯥꯗ꯭ꯔꯦ꯫ ꯑꯗꯨꯅ ꯀꯝꯃꯨꯅꯤꯀꯦꯁꯟ ꯒꯦꯞ ꯂꯩꯇꯅꯕꯒꯤꯗꯃꯛꯇ ꯑꯥꯔꯇꯤꯁ ꯑꯩꯈꯣꯏꯒꯤꯗꯃꯛꯇ ꯑꯃꯁꯨꯡ ꯗꯤꯄꯥꯔꯠꯃꯦꯟ ꯂꯩꯔꯤꯕ ꯃꯥꯒꯤ ꯀꯥꯡꯂꯨꯞ ꯐꯨꯔꯨꯞ ꯃꯌꯥꯝ, ꯖꯥꯇꯤ ꯃꯌꯥꯝꯁꯤꯡꯁꯤꯒꯤ ꯌꯥꯝꯅ ꯑꯆꯧꯕ ꯗꯥꯏꯇ ꯂꯧꯕ ꯑꯃꯅꯦ ꯍꯥꯏꯅ ꯑꯩꯗꯤ ꯂꯧꯖꯩ꯫ ꯌꯥꯝ ꯅꯨꯡꯉꯥꯏꯖꯩ ꯑꯩꯈꯣꯏ ꯇꯣꯝ ꯇꯤꯚꯤꯕꯨ ꯊꯥꯒꯠꯄꯒꯤꯗꯃꯛꯇꯁꯨ꯫ ꯑꯩꯈꯣꯏꯒꯤ ꯂꯤꯂꯥꯒꯤ ꯂꯝꯁꯤꯗꯀꯣ ꯌꯥꯝ ꯆꯍꯤ ꯀꯌꯥꯗꯒꯤ ꯍꯧꯅ ꯌꯥꯎꯕꯤꯔꯛꯄꯅꯣ, ꯀꯃꯥꯏꯅ ꯇꯧꯕꯅꯣ? ꯑꯩ ꯏꯁꯥꯒꯤ ꯆꯍꯤꯁꯦ ꯌꯥꯝ ꯉꯜꯂꯤꯉꯩ ꯃꯇꯝꯗꯒꯤ ꯌꯥꯎꯔꯦ꯫ ꯏꯁꯥꯒꯤ ꯆꯍꯤꯅ, ꯑꯩꯒꯤ ꯗꯦꯠ ꯑꯣꯐ ꯕꯥꯔꯊꯁꯦ 1/2/1976ꯅꯤ꯫ ꯑꯗꯨꯒ ꯆꯍꯤ 22ꯁꯦ ꯁꯨꯔꯦ ꯑꯩ ꯁꯨꯃꯥꯡ ꯂꯤꯂꯥ ꯌꯥꯎꯖꯔꯛꯏꯁꯦ꯫ ꯑꯣ, ꯑꯣꯖꯥ ꯀꯅꯥꯅ ꯇꯥꯛꯄꯤ ꯇꯝꯕꯤꯔꯒ? ꯑꯣꯖꯥꯁꯦ ꯑꯩ ꯇꯁꯦꯡꯅ ꯑꯍꯥꯟꯕꯗꯤ 1995, 6 ꯁ꯭ꯋꯥꯏꯗ ꯊꯥꯡꯖꯤꯡ ꯅꯤꯡꯊꯧ ꯗ꯭ꯔꯃꯥꯇꯤꯛ ꯌꯨꯅꯤꯌꯟ ꯑꯗꯨꯅ ꯊꯧꯕꯥꯜꯗ ꯂꯩꯕ ꯑꯩꯈꯣꯏꯒꯤ ꯁꯤꯒꯤ ꯗ꯭ꯔꯃꯥ ꯒ꯭ꯔꯨꯞ ꯑꯁꯤꯗ ꯌꯥꯎꯖꯔꯛꯄꯅꯤ꯫ ꯑꯗꯣ ꯃꯁꯤꯒꯤ ꯂꯝꯖꯤꯡ ꯂꯝꯇꯥꯛꯄꯤꯕꯁꯤ ꯂꯩꯈꯤꯗ꯭ꯔꯦ, ꯑꯣꯖꯥ ꯏꯕꯣꯇꯣꯝꯕꯤ꯫ ꯑꯗꯨꯒ ꯁꯨꯃꯥꯡ ꯂꯤꯂꯥꯗ ꯄꯨꯁꯤꯜꯂꯛꯄꯁꯤꯅ ꯈꯨꯟ ꯆꯣꯔ ꯍꯥꯏꯅ ꯚꯥꯏꯑꯣꯂꯤꯟ ꯈꯣꯡꯕ, ꯃꯥꯁꯨ ꯂꯩꯈꯤꯗ꯭ꯔꯦ꯫ ꯑꯗꯨꯒ ꯃꯌꯥꯝꯅ ꯕꯤꯟ ꯂꯥꯗꯦꯟ ꯁꯥꯕ ꯍꯥꯏꯔ ꯈꯪꯅꯕ ꯑꯩꯈꯣꯏ ꯑꯣꯖꯥ ꯇꯣꯝꯕ ꯑꯃꯁꯨꯡ ꯑꯣꯏꯅꯥꯝ ꯄ꯭ꯔꯐꯨꯜꯂꯣ ꯆꯟꯗ꯭ꯔ, ꯑꯗꯩ ꯁꯧꯒꯥꯔꯄꯝ ꯍꯦꯃꯟꯇ, ꯑꯣꯖꯥ ꯇꯣꯜꯍꯟ, ꯑꯗꯩ ꯅꯣꯡꯃꯥꯏꯊꯦꯝ ꯏꯕꯣꯝꯆꯥ, ꯑꯩꯈꯣꯏ ꯁꯤꯡꯒꯔ, ꯑꯗꯨꯒ ꯍꯧꯖꯤꯛ ꯑꯩꯈꯣꯏꯒꯤ ꯂꯩꯈꯤꯗ꯭ꯔꯕ ꯕꯤ ꯑꯦꯝ ꯃꯦꯀꯣꯂꯥ, ꯕꯤꯔꯃꯒꯝ ꯃꯦꯀꯣꯂꯥ, ꯃꯈꯣꯏꯁꯤꯡꯁꯦ ꯑꯁꯤꯅ ꯑꯩꯈꯣꯏ ꯁꯅꯥꯈꯩ ꯏꯕꯣꯇꯣꯝꯕꯤꯒꯤ ꯃꯈꯥꯗ ꯑꯩꯈꯣꯏ ꯆꯍꯤ 3ꯁꯦ ꯗꯤꯄ꯭ꯂꯣꯃꯥ ꯇꯧꯔꯀꯥꯟꯗ ꯁꯅꯥ ꯂꯩꯄꯥꯛ ꯅꯥꯆꯣꯝ ꯑꯥꯔꯇꯤꯁꯇ ꯑꯩꯗꯤ ꯌꯥꯎꯒꯦꯅ ꯍꯥꯟꯅ ꯂꯥꯛꯆꯕꯅꯦ꯫ ꯑꯗꯨꯕꯨ ꯂꯤꯂꯥꯒꯤꯗꯤ ꯃꯇꯝ ꯃꯇꯝꯒꯤ ꯃꯥꯒꯤ ꯇ꯭ꯔꯥꯟꯁꯐꯔ ꯁꯤꯖꯟ ꯂꯩꯇ ꯇꯥꯔꯒꯗꯤ ꯀꯥꯏꯅꯕ ꯌꯥꯗꯕꯅꯤꯅ, ꯃꯇꯝ ꯈꯔ ꯕꯥꯔꯇꯣꯟ ꯀꯛꯑꯀꯥꯟꯗ, ꯂꯤꯂꯥꯒꯤ ꯕꯥꯔꯇꯣꯟ ꯂꯧꯔꯀꯥꯟꯗ ꯑꯩꯅ ꯃꯔꯛꯇ ꯌꯥꯎꯖꯈꯤꯕꯅꯤ꯫ ꯃꯦꯝ ꯁꯥꯍꯦꯕ ꯁꯥꯔꯤꯗꯒꯤꯗꯤ ꯄꯨꯔꯥ ꯑꯩꯒꯤ ꯀꯥꯁ ꯐꯪꯉꯦ ꯍꯥꯏꯖꯕ ꯇꯥꯔꯦ꯫ ꯍꯣꯏ꯫ ꯃꯌꯥꯝꯅ ꯁꯛꯈꯪꯅꯕ ꯑꯃ ꯑꯣꯏꯈꯤꯕꯁꯦ, ꯏꯍꯥꯟ ꯍꯥꯟꯕ ꯂꯤꯂꯥꯁꯦ ꯃꯦꯝ ꯁꯥꯍꯦꯕꯀꯤ ꯁꯥꯔꯤꯁꯤꯅ ꯑꯣꯏꯗꯣꯏꯔꯥ? ꯃꯦꯝ ꯁꯥꯍꯦꯕ ꯁꯥꯔꯤꯁꯤꯅ ꯑꯩꯅ ꯆꯞ ꯆꯥꯕ ꯀꯥꯁ ꯐꯪꯈꯤꯕ, ꯑꯗꯨꯒ ꯑꯗꯨꯒꯤ ꯃꯃꯥꯡꯗ ꯑꯩꯅ ꯑꯣꯐꯤꯁꯇꯤꯡ ꯑꯣꯏꯅ ꯃꯌꯥꯝꯒꯤ ꯃꯍꯨꯠ ꯁꯤꯜꯂꯒ ꯀꯨꯝꯈꯤꯕꯁꯦ, ꯑꯁꯤꯗ ꯏꯝꯐꯥꯜꯗ ꯑꯃꯨꯛ ꯍꯜꯂꯛꯄꯗ ꯑꯩꯁꯤꯗ ꯖꯔ ꯁꯥꯏ, ꯑꯗꯨꯒ ꯏꯉꯥꯒꯤ ꯄꯨꯔꯅꯤꯃꯥ, ꯑꯗꯨꯒ ꯃꯦꯝ ꯁꯥꯍꯦꯕ ꯁꯥꯔꯤ ꯊꯥ 9 ꯊꯤꯡꯉꯤꯉꯩꯗ ꯅꯤꯉꯣꯜ ꯆꯥꯛꯀꯧꯕꯁꯤꯗꯤ ꯄꯨꯊꯣꯛꯄꯅꯦ꯫ ꯑꯗꯨꯗꯤ ꯏꯍꯥꯟ ꯍꯥꯟꯕ ꯂꯤꯂꯥꯁꯦ ꯉꯁꯥꯏꯒꯤ ꯏꯍꯥꯟ ꯍꯥꯟꯕ ꯂꯤꯂꯥꯁꯦ ꯑꯩꯒꯤꯗꯤ ꯍꯧꯖꯤꯛꯀꯤ ꯏꯝꯐꯥꯜꯗ ꯑꯃꯨꯛ ꯍꯜꯂꯛꯄꯗ ꯖꯔ ꯁꯥꯈꯤꯕꯁꯦ, ꯍꯣꯏ꯫ ꯁꯤ ꯇꯥꯔꯦ꯫ ꯑꯣ, ꯑꯗꯣ ꯏꯍꯥꯟ ꯍꯥꯟꯕ ꯂꯤꯂꯥꯁꯦ ꯑꯩꯈꯣꯏ ꯗꯥꯏꯂꯣꯛꯀꯗꯤ ꯅꯤꯡꯁꯤꯡꯕꯤꯔꯤꯕ꯭ꯔꯣ? ꯏꯍꯥꯟ ꯍꯥꯟꯕ ꯗꯥꯏꯂꯣꯛꯁꯦ ꯑꯩꯈꯣꯏꯒꯤ ꯖꯔꯁꯀꯤꯗꯨꯗꯤ ꯑꯗꯨꯗꯤ ꯆꯞ ꯆꯥꯕ ꯃꯇꯦꯛ ꯑꯃꯈꯛꯇꯪꯒꯤ ꯑꯦꯛꯇꯤꯡ ꯌꯥꯎꯔꯒ ꯇꯧꯕ ꯄꯣꯠꯅꯤ꯫ ꯌꯥꯝ ꯀꯥ ꯍꯦꯟꯅ ꯁꯥꯡꯗꯕ ꯍꯥꯏꯇꯥꯔꯦ꯫ ꯍꯣꯏ꯫ ꯑꯗꯨꯒ ꯃꯦꯝ ꯁꯥꯍꯦꯕ ꯁꯥꯔꯤꯁꯤꯗꯤ ꯏꯍꯥꯟ ꯍꯥꯟꯕ ꯑꯩꯒꯤ ꯆꯞ ꯆꯥꯕ ꯔꯣꯜ ꯑꯃ ꯁꯅꯥ ꯂꯩꯄꯥꯛ ꯅꯥꯆꯣꯝ ꯑꯥꯔꯇꯤꯁꯅ ꯄꯤꯕꯤꯗꯅ ꯀꯨꯝꯈꯤꯕꯅꯤ꯫ ꯃꯗꯨꯗꯤ ꯑꯩ ꯀꯥꯎꯖꯗ꯭ꯔꯤ꯫ ꯑꯣ, ꯑꯗ ꯍꯧꯖꯤꯛꯀꯤ ꯃꯦꯝ ꯁꯥꯍꯦꯕꯀꯤ ꯁꯥꯔꯤ ꯍꯥꯏꯔꯤꯕ ꯂꯤꯂꯥꯁꯤꯗꯒꯤ ꯗꯥꯏꯂꯣꯛ ꯃꯇꯦꯛ ꯑꯃꯇꯪ ꯊꯝꯕꯤꯌꯨ꯫ ꯑꯩ ꯇꯦꯟꯇꯛꯅ ꯊꯝꯖꯒꯦ, ꯃꯇꯝꯁꯨ ꯌꯥꯝꯅ ꯁꯥꯡꯅ ꯐꯪꯗꯕꯅꯤꯅ ꯃꯤꯌꯥꯝꯅ ꯍꯦꯟꯅ ꯈꯪꯕꯤꯔꯕꯅꯤ꯫ बताओ, इंडियन का कौन सा जगह से हो? बताओ, इंडियन का कौन सा जगह से हो? मणिपुर? ꯃꯅꯤꯄꯨꯔ? ꯑꯗꯨꯗꯤ ꯅꯪ ꯃꯩꯇꯩ ꯃꯆꯥꯔꯥ? ꯃꯥꯅꯤ, ꯑꯩ ꯃꯅꯤꯄꯨꯔ ꯃꯩꯇꯩ ꯃꯨꯁꯂꯤꯝꯒꯤ ꯃꯆꯥꯅꯤ꯫ ꯑꯩ ꯃꯅꯤꯄꯨꯔꯗ ꯌꯥꯝꯅ ꯀꯨꯏꯅ ꯂꯩꯔꯝꯃꯤ꯫ ꯑꯩꯒꯤ ꯏꯃꯥ ꯃꯅꯤꯄꯨꯔ ꯃꯩꯇꯩ ꯃꯨꯁꯂꯤꯝꯅꯤ ꯑꯃꯁꯨꯡ ꯑꯩꯒꯤ ꯕꯕꯥꯅ ꯀꯥꯁꯃꯤꯔꯒꯤ ꯃꯨꯁꯂꯤꯝꯅꯤ꯫ ꯃꯈꯣꯏ ꯑꯅꯤ ꯗꯤꯜꯂꯤꯗ ꯈꯪꯅꯔꯛꯄꯗꯒꯤ ꯂꯨꯍꯣꯡꯂꯒ ꯑꯩ ꯃꯐꯝ ꯑꯁꯤꯗ ꯄꯣꯛꯈꯤꯕꯅꯤ꯫ Thank you. ꯑꯁ, ꯌꯥꯝ ꯅꯨꯡꯉꯥꯏꯖꯩ꯫ ꯏꯅꯥꯛꯇꯒ ꯂꯩꯔ ꯁꯨꯃꯥꯏꯅ ꯇꯧꯕꯁꯦ ꯇꯨ ꯆꯨꯡꯕ ꯐꯥꯎꯋꯦ꯫ ꯌꯥꯝꯅ ꯃꯥꯟꯕꯀꯣ꯫ ꯑꯗꯣ ꯂꯤꯂꯥꯁꯤꯗꯁꯨ ꯅꯠꯇꯅ ꯐꯤꯂꯝꯗꯁꯨ ꯑꯗꯨꯝ ꯀꯨꯝꯕꯤꯀꯣ, ꯑꯩꯈꯣꯏꯅꯁꯨ ꯎꯔꯦꯕꯀꯣ꯫ ꯐꯤꯂꯝ 15ꯃꯨꯛ ꯁꯨꯔꯦ ꯀꯨꯝꯖꯕ꯫ ꯍꯣꯏ, ꯂꯤꯂꯥꯒ ꯐꯤꯂꯝꯒꯁꯦ ꯆꯞ ꯃꯥꯟꯅꯕ꯭ꯔꯥ, ꯀꯃꯥꯏꯅ ꯇꯧꯒꯦ? ꯃꯁꯤ ꯂꯤꯂꯥꯒ ꯐꯤꯂꯝꯒꯁꯤ ꯑꯥꯔꯠ ꯑꯃꯠꯇꯅꯤ꯫ ꯀꯩꯁꯨ ꯀꯥꯏꯗꯦ꯫ ꯑꯦꯛꯇꯤꯡ ꯑꯗꯨꯒ ꯃꯥꯒꯤ ꯂꯩꯔꯤꯕ ꯕꯣꯗꯤ ꯃꯨꯚꯃꯦꯟ ꯀꯔꯤ ꯀꯔꯥ ꯆꯞ ꯃꯥꯟꯅꯩ꯫ ꯑꯗꯨꯕꯨ ꯃꯥꯒꯤ ꯈꯨꯊꯣꯛ ꯂꯥꯛꯊꯣꯛ ꯑꯗꯒꯤ ꯈꯨꯅꯝ ꯂꯥꯛꯅꯝ, ꯃꯥꯒꯤ ꯃꯑꯣꯡ ꯃꯇꯧꯗꯣ ꯈꯤꯇꯪ ꯈꯦꯠꯅꯕꯩ ꯋꯥꯅꯤ꯫ ꯑꯩꯗꯤ ꯑꯅꯤꯃꯛꯁꯦ ꯑꯗꯨꯝ ꯑꯩꯅ ꯔꯦꯁꯄꯦꯛ ꯇꯧꯖꯩ꯫ ꯑꯗꯣ ꯀꯔꯝꯕꯅꯗꯤ ꯍꯦꯟꯅ ꯂꯨꯅ ꯂꯧꯖꯒꯦ? ꯁꯨꯃꯥꯡ ꯂꯤꯂꯥꯁꯤꯅꯗꯤ ꯇꯁꯦꯡꯅ ꯊꯣꯛꯈꯤ ꯇꯥꯔꯗꯤ ꯃꯥꯗꯤ ꯁꯤꯕ ꯌꯥꯗ꯭ꯔꯦ꯫ ꯂꯤꯚꯤꯡ ꯑꯥꯔꯠ ꯐꯣꯝ ꯑꯅ ꯑꯩꯈꯣꯏ ꯑꯈꯪ ꯑꯍꯩꯁꯤꯡꯅꯁꯨ ꯇꯥꯛꯄꯤꯔꯤꯕꯗꯨꯅꯤ꯫ ꯂꯤꯚꯤꯡ ꯑꯥꯔꯠ ꯐꯣꯝ ꯑꯍꯤꯡꯕ ꯍꯥꯏꯇꯥꯔꯦ꯫ ꯃ꯭ꯌꯨꯖꯤꯛꯃꯛꯇ ꯄꯤꯔꯛꯑꯦ, ꯍꯤꯡꯅ ꯄꯤꯔꯛꯀꯅꯤ꯫ ꯑꯗꯨ ꯗꯥꯏꯂꯣꯛꯃꯛꯇ ꯉꯥꯡꯉꯦ, ꯍꯤꯡꯅ ꯉꯥꯡꯒꯅꯤ꯫ ꯚꯥꯕꯣꯛꯃꯛꯇ ꯐꯝꯃ ꯌꯦꯡꯉꯦ, ꯍꯤꯡꯅ ꯌꯦꯡꯒꯅꯤ꯫ ꯑꯗꯨꯅꯅꯤ ꯂꯤꯚꯤꯡ ꯑꯥꯔꯠ ꯐꯣꯝ ꯑꯅ ꯍꯥꯏꯔꯤꯁꯦ ꯁꯨꯃꯥꯡ ꯂꯤꯂꯥꯁꯦ꯫ ꯃꯁꯤꯅ ꯈꯤꯇꯪ ꯑꯩꯅ ꯃꯌꯥꯝꯅ ꯂꯨꯝꯅ ꯂꯧꯅꯩ ꯍꯥꯏꯕ ꯇꯥꯔꯦꯅꯦ꯫ ꯍꯣꯏ, ꯐꯤꯂꯝꯁꯦ 15ꯃꯨꯛ ꯁꯨꯈ꯭ꯔꯦꯕ꯫ ꯐꯤꯂꯝ 15꯫ ꯑꯗꯣ ꯂꯤꯂꯥꯗꯤ ꯀꯌꯥꯃꯨꯛ ꯁꯨꯈꯤꯒꯦ? ꯂꯤꯂꯥꯗꯤ 37, 8ꯃꯨꯛ ꯁꯨꯔꯝꯃꯅꯤ꯫ 40 ꯍꯟꯗꯛ ꯄꯨꯊꯣꯛꯇꯣꯔꯤꯕ ꯑꯩꯈꯣꯏꯒꯤ ꯑꯍꯤꯡꯗ ꯅꯨꯃꯤꯠ ꯔꯟꯖꯤꯠ ꯅꯤꯡꯊꯧꯖꯥꯒꯤ ꯑꯁꯤꯒꯗꯤ 40ꯃꯨꯛ ꯃꯌꯥ ꯁꯨꯔꯅꯤ꯫ ꯍꯧꯖꯤꯛ ꯄꯨꯊꯣꯛꯀꯗꯧꯔꯤꯕ ꯂꯤꯂꯥ ꯀꯌꯥꯃꯨꯛ ꯂꯩꯕꯤꯔꯤꯕꯒꯦ? ꯂꯤꯂꯥ ꯄꯨꯊꯣꯛꯀꯗꯕꯗꯤ ꯌꯥꯝ ꯂꯩꯔꯤ꯫ ꯑꯗꯨꯒ ꯄꯨꯊꯣꯛꯈꯤꯕꯁꯤꯡꯁꯤꯒꯤ ꯃꯅꯨꯡꯗ ꯑꯩꯈꯣꯏ ꯉꯁꯥꯏꯁꯨ ꯄꯟꯕꯤꯈꯤꯕꯗꯨꯅꯤ, ꯌꯥꯝꯅ ꯃꯃꯤꯡ ꯂꯩꯕ ꯑꯇꯣꯞꯄ ꯃꯄꯥꯟ ꯂꯝꯗ ꯆꯠꯈꯤꯕ ꯍꯥꯏꯇꯥꯔꯒꯗꯤ ꯃꯩꯒꯤ ꯆꯤꯡꯁꯤꯅ ꯏꯍꯥꯟ ꯍꯥꯟꯅ ꯆꯠꯂꯤ꯫ ꯑꯩ ꯏꯁꯥꯃꯛꯁꯨ ꯌꯥꯎꯏ꯫ ꯑꯗꯨꯒꯤ ꯃꯊꯪꯗ ꯑꯩꯈꯣꯏ ꯃꯦꯝ ꯁꯥꯍꯦꯕ ꯁꯥꯔꯤ, ꯑꯗꯨꯒꯤ ꯃꯊꯪꯗ ꯂꯤꯗꯤꯁꯤ ꯒꯨꯂꯥꯞ, ꯑꯗꯨꯒꯤ ꯃꯊꯪꯗ ꯋꯥꯔꯜ ꯇ꯭ꯔꯦꯗ ꯁꯦꯟꯇꯔ, ꯑꯗꯨꯒꯤ ꯃꯊꯪꯗ ꯗꯦꯕꯗꯥꯁ꯫ ꯉꯔꯥꯡ ꯅꯍꯥꯟꯃꯛꯇꯗꯁꯨ ꯑꯩꯈꯣꯏ ꯑꯣꯖꯥ ꯇꯣꯜꯍꯟ, ꯃꯤꯌꯥꯝꯒꯤ ꯁꯧꯒꯥꯛꯄꯝ ꯍꯦꯃꯟꯇ, ꯃꯥꯁꯦ ꯁꯪꯒꯤꯠ ꯅꯥꯇ꯭ꯌ ꯑꯦꯀꯥꯗꯃꯤꯅ ꯁꯨꯃꯥꯡ ꯂꯤꯂꯥꯒꯤ ꯑꯗꯨꯒꯨꯝꯂꯕ ꯑꯦꯋꯥꯔꯗ ꯑꯃ ꯑꯩꯈꯣꯏ ꯄꯤꯕꯤꯔꯛꯄꯒꯤ ꯇꯥꯡ 8ꯗ ꯏꯝꯐꯥꯜ ꯇꯨ ꯗꯤꯜꯂꯤ ꯐ꯭ꯂꯥꯏꯠ ꯆꯠꯂꯦ, ꯑꯗꯨꯒ 9ꯗ ꯎꯠꯂꯦ, ꯑꯗꯨ 10ꯗ ꯍꯜꯂꯛꯄꯅꯤ꯫ ꯂꯤꯂꯥ ꯃꯃꯤꯡꯅ ꯄꯥꯃꯦꯜꯗꯨꯒꯤ ꯎꯈꯥꯗ ꯍꯥꯏꯅ ꯃꯤꯡꯊꯣꯜꯂꯤ꯫ ꯌꯦꯁ ꯃꯩꯇꯩ ꯌꯦꯡꯈꯣꯝ, ꯕꯣꯕꯤ ꯃꯩꯇꯩꯅ ꯏꯕꯤꯕꯅꯤ꯫ ꯗꯤꯔꯦꯛꯁꯟ ꯇꯧꯕꯁꯤꯅ ꯑꯩꯈꯣꯏ ꯁꯧꯒꯥꯛꯄꯝ ꯍꯦꯃꯟꯇ, ꯑꯦꯋꯥꯔꯗꯤ ꯃꯁꯥꯃꯛꯅ ꯇꯧꯕꯤꯕꯅꯤ꯫ ꯍꯣꯏ꯫ ꯁꯨꯃꯥꯏꯅ ꯁꯨꯃꯥꯡ ꯂꯤꯂꯥꯒꯤ ꯑꯥꯔꯇꯤꯁ ꯑꯃ ꯑꯦꯋꯥꯔꯗꯀ ꯐꯪꯗꯅ ꯁꯨꯃꯥꯏꯅ ꯇꯧꯔꯛꯄꯁꯦ ꯃꯌꯥꯝꯅ ꯁꯛꯈꯪꯅꯕ ꯑꯃ ꯑꯣꯏꯔꯛꯏꯅꯦꯕ꯫ ꯃꯥꯅꯦ꯫ ꯍꯥꯟꯅꯗꯒꯤꯁꯨ ꯈꯪꯗꯅ ꯂꯩꯔꯕ ꯑꯥꯔꯠ ꯐꯣꯝ ꯑꯃꯅꯦꯕ꯫ ꯃꯥꯅꯦ꯫ ꯑꯗꯣ ꯁꯨꯃꯥꯡ ꯂꯤꯂꯥꯒꯤ ꯑꯩꯈꯣꯏꯒꯤ ꯑꯣꯖꯥ ꯍꯣꯏꯅ ꯃꯌꯥꯝ ꯑꯃ ꯑꯇꯣꯞꯄ ꯖꯒꯥꯗꯁꯨ ꯁꯥꯟꯅꯕꯤꯕ ꯃꯌꯥꯝ ꯑꯃ ꯌꯥꯎꯔꯝꯃꯅꯦꯕ꯫ ꯃꯥꯅꯦ꯫ ꯑꯗꯨꯗ ꯊꯦꯡꯅꯕꯤꯕ ꯑꯋꯥ ꯅꯨꯡꯉꯥꯏ ꯀꯔꯤ ꯀꯔꯤ ꯂꯤꯂꯥ ꯁꯥꯟꯅꯕꯤꯈ꯭ꯔꯕꯒꯦ ꯍꯥꯏꯕꯗꯣ ꯍꯥꯏꯔꯞ꯫ ꯌꯥꯝꯅ ꯑꯩꯒꯤ ꯆꯍꯤ 22ꯒꯤ ꯈꯣꯡꯆꯠꯁꯤꯗ ꯌꯥꯝꯅ ꯅꯨꯡꯉꯥꯏꯈꯤꯗꯕꯗꯤ ꯑꯩꯈꯣꯏꯒꯤ ꯄꯂꯦꯟꯗ ꯊꯣꯛꯈꯤꯕ ꯊꯧꯗꯣꯛ ꯑꯃꯈꯛꯇꯪ ꯅꯨꯡꯉꯥꯏꯈꯤꯗꯦ꯫ ꯑꯩꯈꯣꯏꯁꯤ 8 MRꯗ, ꯆꯥꯟꯗꯦꯜꯒꯤ 8 MRꯁꯤꯗ ꯂꯤꯂꯥꯁꯤ ꯁꯥꯟꯅꯕ ꯍꯜꯂꯛꯑꯕ꯫ ꯑꯗꯨꯒ ꯑꯩꯈꯣꯏꯅ ꯂꯥꯡꯉꯊꯦꯟꯗ ꯁꯥꯟꯅꯒꯗꯕ, ꯑꯗꯨꯒ ꯑꯃꯨꯛ ꯑꯁꯣꯝ ꯅꯥꯀꯟꯗ ꯑꯊꯣꯛꯄꯝꯗꯁꯨ ꯑꯃꯨꯛ ꯁꯥꯟꯅꯒꯗꯕ꯫ ꯑꯗ ꯑꯍꯨꯝꯁꯤ ꯁꯥꯟꯅꯕ, ꯑꯃ ꯁꯥꯟꯅꯕ ꯂꯣꯏꯔꯀꯥꯟꯗ ꯑꯩꯈꯣꯏꯒꯤ ꯍꯧꯖꯤꯛꯀꯤ ꯄꯂꯦꯟꯒꯤ ꯈꯔ ꯍꯥꯏꯗꯣꯔꯛꯑꯒ ꯀꯪꯖꯤꯡꯂꯣꯝꯗ ꯍꯥꯏ ꯀꯥꯟꯗꯁꯤꯗ ꯑꯩꯈꯣꯏꯁꯤ ꯑꯦꯛꯁꯤꯗꯦꯟ ꯇꯧꯔꯒ ꯒꯥꯔꯤꯁꯤ ꯑꯅꯤ ꯑꯍꯨꯝꯂꯛ ꯑꯣꯜꯂꯒ ꯑꯩꯈꯣꯏꯁꯤ, ꯑꯩꯈꯣꯏ ꯑꯣꯖꯥ ꯇꯣꯜꯍꯟꯁꯨ ꯃꯈꯨꯠ ꯇꯦꯛꯈꯤ, ꯑꯇꯩ ꯑꯇꯩ ꯑꯥꯔꯇꯤꯁꯁꯤꯡꯁꯨ ꯇꯦꯛꯄ ꯀꯥꯏꯕ ꯐꯣꯠꯄ ꯃꯌꯥꯝ ꯌꯥꯎꯈꯤꯕ꯫ ꯑꯗꯨꯗ ꯑꯩꯈꯣꯏ ꯀꯅꯥꯃꯠꯇꯗꯤ ꯂꯩꯍꯧꯗꯦ, ꯂꯩꯇꯕ ꯌꯥꯎꯈꯤꯗꯦ, ꯁꯤꯕ ꯌꯥꯎꯈꯤꯗꯦ꯫ ꯃꯗꯨꯒꯤꯗꯃꯛꯇ ꯑꯩ ꯏꯁꯣꯔꯕꯨ ꯊꯥꯒꯠꯂꯤ꯫ ꯑꯗꯨꯒ ꯌꯥꯝ ꯅꯨꯡꯉꯥꯏꯇꯕ ꯑꯃꯅ, ꯕꯦꯝ ꯃꯦꯀꯣꯂꯥ ꯑꯃꯗꯤ ꯈꯨꯟ ꯆꯣꯔꯆꯤꯠ ꯍꯥꯏꯔꯤꯕ ꯃ꯭ꯌꯨꯖꯤꯁꯤꯌꯥꯟ ꯑꯅꯤꯁꯦ ꯂꯩꯈꯤꯗꯕ꯫ ꯂꯤꯔꯤꯛꯁꯅꯤ, ꯕꯤꯔꯃꯣꯍꯣꯟ ꯃꯦꯀꯣꯂꯥꯗꯤ ꯃꯥꯗꯤ ꯕꯥꯡꯁꯤꯁꯨꯅꯤ, ꯑꯗꯨꯒ ꯚꯥꯏꯑꯣꯂꯤꯟꯅꯤ꯫ ꯈꯨꯟ ꯆꯣꯔꯆꯤꯠꯁꯤꯅ ꯁꯅꯥ ꯂꯩꯄꯥꯛꯇ ꯌꯥꯎꯖꯔꯛꯄꯗ ꯑꯇꯩ ꯑꯇꯩ ꯑꯇꯣꯞꯄ ꯂꯤꯂꯥ ꯄꯥꯔꯇꯤ ꯀꯌꯥꯗ ꯆꯣꯡꯈꯤꯕ ꯆꯠꯈꯤꯕ ꯌꯥꯎꯏ꯫ ꯃꯗꯨꯗꯤ ꯅꯨꯡꯉꯥꯏꯇꯕ ꯇꯥꯔꯒꯁꯨ ꯌꯥꯝ ꯀꯥ ꯍꯦꯟꯅ ꯅꯨꯡꯉꯥꯏꯇꯕꯗꯤ ꯂꯩꯇꯦ꯫ ꯑꯗꯨꯕꯨ ꯇꯥꯏꯕꯪꯄꯥꯟ ꯊꯥꯗꯣꯛꯑꯒ ꯃꯇꯝ ꯃꯅꯨꯡ ꯃꯇꯝ ꯆꯥꯗꯅ ꯂꯩꯈꯤꯗꯕꯁꯦ, ꯃꯁꯤ ꯈꯤꯇꯪ ꯅꯨꯡꯉꯥꯏꯇꯦ꯫ ꯃꯁꯤꯅꯤ ꯂꯤꯂꯥꯒꯤ ꯈꯣꯡꯆꯠꯇ ꯑꯩꯅ ꯅꯨꯡꯉꯥꯏꯖꯗꯕ ꯍꯥꯏꯇꯥꯔꯦ꯫ ꯍꯣꯏ, ꯌꯥꯝꯅ ꯅꯨꯡꯉꯥꯏꯇꯦ ꯁꯨꯃꯥꯏꯅ ꯄꯨꯟꯃꯤꯟꯅꯔꯝꯃꯒ ꯂꯩꯈꯤꯗꯕ ꯍꯥꯏꯕꯁꯦꯀꯣ꯫ ꯑꯗꯣ ꯉꯁꯥꯏꯒꯤ ꯑꯣꯖꯥꯅ ꯍꯥꯏꯕꯤꯈꯤꯕꯗ ꯂꯤꯂꯥ ꯑꯥꯔꯇꯤꯁꯁꯤꯡꯁꯦ ꯑꯃꯗ ꯑꯃꯗ ꯆꯣꯡꯕ ꯍꯥꯏꯅ ꯍꯥꯏꯔꯞ ꯄꯟꯈꯤꯕ꯫ ꯑꯁꯤ ꯃꯇꯥꯡꯁꯦ ꯑꯩꯅ ꯀꯣꯏꯁꯟ ꯑꯝꯇ ꯍꯪꯖꯅꯤꯡꯉꯦꯕ꯫ ꯑꯩꯈꯣꯏꯅ ꯁꯨꯝ ꯎꯔꯛꯄꯗ ꯁꯅꯥ ꯂꯩꯕꯥꯛ ꯑꯥꯔꯇꯤꯁꯁꯤꯗ ꯑꯗꯨꯝ ꯎꯔꯦꯕ ꯑꯣꯖꯥꯁꯦ, ꯑꯇꯣꯞꯄ ꯑꯝꯇꯗ ꯆꯣꯡꯗꯦꯕ꯫ ꯑꯗꯣ ꯑꯇꯣꯞꯄ ꯑꯥꯔꯇꯤꯁꯁꯤꯡꯗꯤ ꯑꯗꯨꯝ ꯆꯣꯡꯉꯦꯕ, ꯑꯣꯖꯥꯅ ꯆꯣꯡꯕꯤꯗ꯭ꯔꯤꯁꯤꯅ ꯀꯔꯤ ꯃꯣꯠ ꯂꯩ? ꯑꯩꯅ ꯆꯣꯡꯖꯗ꯭ꯔꯤꯁꯦ, ꯂꯤꯂꯥ ꯑꯇꯩ ꯑꯇꯣꯞꯄ ꯄꯥꯔꯇꯤꯗ ꯌꯥꯎꯔꯁꯨ ꯂꯤꯂꯥ ꯑꯗꯨꯝ ꯁꯥꯟꯅꯕ ꯐꯪꯅꯤ, ꯁꯅꯥ ꯂꯩꯄꯥꯛꯇ ꯌꯥꯎꯔꯁꯨ ꯂꯤꯂꯥ ꯑꯗꯨꯝ ꯁꯥꯟꯅꯕ ꯐꯪꯅꯤ꯫ ꯁꯥꯟꯅꯕꯩ ꯁꯥꯟꯅꯕ ꯑꯗꯨꯝ ꯃꯐꯝ ꯑꯁꯤꯗ ꯌꯥꯎꯔꯀꯥꯟꯗ ꯁꯥꯟꯅꯖꯒꯦ꯫ ꯑꯗꯨꯒ ꯑꯩꯒꯤ ꯏꯇꯤꯍꯥꯁꯇ ꯍꯥꯏꯕ ꯇꯥꯔꯦ, ꯃꯤꯒꯤ ꯂꯣꯟꯗ ꯍꯥꯏꯔꯒꯅ, ꯑꯩꯈꯣꯏꯒꯤ ꯂꯣꯟꯗ ꯍꯥꯏꯔꯒꯅ ꯄꯨꯋꯥꯔꯤ ꯑꯃꯈꯛꯇꯪ ꯁꯦꯝꯒꯠꯆꯅꯤꯡꯕ꯫ ꯅꯤꯂꯆꯟꯗ꯭ꯔꯗꯨꯗꯤ ꯂꯤꯂꯥꯁꯦ ꯃꯥꯗꯤ ꯙꯣꯜ ꯑꯃꯗꯒꯤ ꯂꯦꯡꯗꯅ ꯌꯥꯎꯔꯒ ꯃꯥꯏ ꯄꯨꯟꯁꯤꯁꯦ ꯂꯣꯏꯈꯤ ꯍꯥꯏꯕꯗꯣ ꯑꯩꯅ ꯔꯦꯀꯣꯔꯠ ꯑꯃꯈꯛꯇꯪ ꯊꯝꯖꯅꯤꯡꯕ꯫ ꯑꯗꯨꯒ ꯃꯗꯨꯅ ꯃꯌꯥꯝꯅꯁꯨ ꯅꯨꯡꯁꯤꯕꯤꯗꯨꯅ ꯂꯦꯡꯗꯅ ꯂꯩꯕꯒꯤ ꯀꯥꯟꯅꯕꯁꯦ, ꯁꯅꯥ ꯂꯩꯄꯥꯛ ꯅꯥꯆꯣꯝ ꯑꯥꯔꯇꯤꯁꯀꯤ 2011ꯗꯒꯤ ꯑꯍꯜ ꯂꯃꯟꯁꯤꯡꯅ ꯑꯩꯕꯨ ꯖꯦꯅꯔꯦꯜ ꯁꯦꯀ꯭ꯔꯦꯇꯔꯤ ꯑꯣꯏꯅ ꯍꯥꯞꯄꯤꯕꯅꯤ, ꯍꯧꯖꯤꯛꯐꯥꯎ ꯄꯨꯖꯔꯤ꯫ ꯑꯗꯨꯒ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ ꯅꯨꯄꯤ ꯁꯨꯃꯥꯡ ꯂꯤꯂꯥ 18 ꯑꯃꯁꯨꯡ ꯅꯨꯄꯥ ꯁꯨꯃꯥꯡ ꯂꯤꯂꯥ 14ꯁꯤꯒꯤ ꯑꯩꯅ ꯍꯧꯖꯤꯛ ꯍꯧꯖꯤꯛ ꯁꯦꯀ꯭ꯔꯦꯇꯔꯤ ꯑꯣꯏꯅ ꯄꯨꯖꯕꯅꯤ꯫ ꯍꯣꯏ, ꯌꯥꯝ ꯅꯨꯡꯉꯥꯏꯖꯩ꯫ ꯃꯐꯝꯗ ꯂꯦꯡꯗꯅ ꯂꯩꯕꯗꯨꯅ ꯃꯤꯅ ꯊꯥꯖꯕꯁꯨ ꯑꯃꯨꯛ ꯊꯝꯃꯛꯏꯅꯦꯕ꯫ ꯂꯦꯡꯗꯅ ꯂꯩꯕꯒꯤ ꯑꯦꯋꯥꯔꯗꯁꯨ ꯃꯌꯥꯝ ꯐꯪꯉꯦ꯫ ꯑꯦꯋꯥꯔꯗ ꯃꯌꯥꯝ ꯐꯪꯉꯦ ꯍꯥꯏꯔꯤꯉꯩꯁꯤꯗ ꯑꯦꯆꯤꯞꯃꯦꯟ ꯀꯩ, ꯂꯤꯂꯥꯒꯤ ꯂꯝꯁꯤꯗ ꯑꯦꯆꯤꯞꯃꯦꯟ ꯀꯩ ꯑꯦꯆꯤꯞꯃꯦꯟꯁꯦ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ 2009ꯗ ꯑꯩꯁꯦ ꯌꯥꯝꯅ ꯄꯣꯄꯨꯂꯔ ꯑꯣꯏꯔꯦꯗꯅ, ꯂꯤꯗꯤꯁꯨ ꯒꯨꯂꯥꯞꯇ ꯍꯦꯅꯔꯤ ꯁꯥꯕ, ꯍꯦꯅꯔꯤ ꯁꯥꯕ ꯆꯠꯂꯦꯅ 2009ꯗ ꯑꯩꯁꯦ ꯄꯣꯄꯨꯂꯔ ꯑꯦꯋꯥꯔꯗ ꯄꯤꯕꯤ꯫ ꯑꯗꯨꯒ 2012ꯇꯅ ꯑꯩ ꯏ ꯃꯔꯤ ꯍꯥꯏꯗꯅ ꯂꯤꯂꯥꯗꯨꯗ ꯑꯩ ꯕꯦꯁ ꯑꯦꯛꯇꯔꯒꯤ ꯃꯅꯥ ꯑꯁꯤ ꯐꯪꯖꯈꯤ꯫ ꯑꯗꯨꯒ 2013ꯗꯅ, 13ꯒꯤꯗꯤ 16ꯗ ꯑꯣꯅꯔꯦꯕꯜ ꯑꯩꯈꯣꯏꯒꯤ ꯍꯥꯟꯅꯒꯤ CM ꯏꯕꯣꯕꯤ ꯑꯃꯁꯨꯡ ꯒꯕꯔꯅꯔ, ꯃꯈꯣꯏ ꯑꯅꯤꯅ ꯆꯟꯗ꯭ꯔꯒꯇꯤ ꯑꯣꯗꯤꯇꯣꯔꯤꯌꯝꯗ ꯄꯤꯕꯅꯤ꯫ ꯃꯁꯤꯅ ꯁꯨꯃꯥꯡ ꯂꯤꯂꯥꯗ ꯅꯍꯥꯗ ꯍꯥꯏꯇꯥꯔꯦ, ꯌꯪ ꯇꯦꯂꯦꯟ ꯑꯦꯋꯥꯔꯗ, ꯑꯦꯀꯥꯗꯃꯤ ꯑꯦꯋꯥꯔꯗꯁꯦ, ꯀꯦꯁ ꯑꯦꯋꯥꯔꯗ ꯌꯥꯎꯕꯁꯤ ꯃꯁꯤ ꯐꯪꯖꯈꯤ꯫ ꯑꯗꯨꯒ 2014ꯗꯒꯤꯅ 16 ꯐꯥꯎꯁꯤꯅ ꯃꯅꯤꯄꯨꯔ ꯁ꯭ꯇꯦꯠ ꯀꯂꯥ ꯑꯦꯀꯥꯗꯃꯤꯅ ꯑꯩꯈꯣꯏꯒꯤ ꯊꯥ ꯈꯨꯗꯤꯡꯒꯤ ꯑꯩꯈꯣꯏꯒꯤ ꯐꯦꯂꯣꯁꯤꯞ ꯍꯥꯏꯕ ꯇꯥꯔꯦ, ꯀꯦꯁ ꯌꯥꯎꯕ ꯐꯦꯂꯣꯁꯤꯞ ꯑꯁꯤ ꯁꯨꯃꯥꯡ ꯂꯤꯂꯥꯒꯤ ꯂꯝꯗ ꯑꯩꯉꯣꯟꯗ ꯄꯤꯕꯤꯈꯤ꯫ ꯑꯗꯨꯒ 2014 ꯑꯁꯤꯗ ꯑꯩ ꯅꯦꯁꯅꯦꯜ ꯑꯦꯋꯥꯔꯗ ꯐꯪꯖꯩ꯫ ꯑꯗꯨꯒ 2015ꯗꯅ ꯀꯩꯅꯣꯗ, ꯑꯩꯈꯣꯏꯒꯤ ꯄꯨꯅꯦꯗ ꯑꯦꯛꯁꯂꯦꯟꯁꯤ ꯏꯟꯇꯔꯅꯦꯁꯅꯦꯜ ꯑꯦꯋꯥꯔꯗ ꯐꯪꯖꯩ꯫ ꯁꯤꯈꯩꯁꯤ ꯍꯧꯖꯤꯛꯐꯥꯎꯗꯤ ꯑꯦꯆꯤꯞꯃꯦꯟꯁꯦ ꯁꯨꯃꯥꯏꯅ ꯂꯩ꯫ ꯍꯣꯏ, ꯑꯦꯆꯤꯞꯃꯦꯟꯁꯦ ꯑꯗꯨꯛꯀꯤ ꯃꯇꯤꯛ ꯌꯥꯝꯅ ꯐꯪꯕꯤꯔꯛꯑꯦꯕꯀꯣ꯫ ꯍꯣꯏ꯫ ꯑꯗꯣ ꯐꯪꯈ꯭ꯔꯤꯕ ꯃꯌꯥꯝꯁꯤꯗꯒꯤ ꯈ꯭ꯋꯥꯏꯗꯒꯤ ꯌꯥꯝꯅ ꯊꯃꯣꯏꯅ ꯄꯥꯝꯖꯕ, ꯈꯣꯏꯗꯥꯖꯕ, ꯍꯔꯥꯎꯖꯈꯤꯕꯁꯦ ꯀꯔꯝꯕ ꯑꯦꯆꯤꯞꯃꯦꯟ ꯐꯪꯕꯗ, ꯑꯦꯋꯥꯔꯗ ꯐꯪꯕꯗ? ꯌꯪ ꯇꯦꯂꯦꯟ ꯑꯦꯋꯥꯔꯗꯁꯤꯅ ꯈ꯭ꯋꯥꯏꯗꯒꯤ ꯑꯩꯉꯣꯟꯗ ꯅꯨꯡꯉꯥꯏꯈꯤ꯫ ꯃꯔꯝꯗꯤ ꯃꯁꯤ ꯍꯌꯦꯡ ꯁꯨꯃꯥꯡ ꯂꯤꯂꯥꯒꯤ ꯂꯥꯏꯔꯤꯛ ꯏꯕꯗꯁꯨ ꯑꯩꯈꯣꯏꯒꯤ Ph ꯒꯨꯅꯆꯟꯗ꯭ꯔ ꯁꯔꯃ, life time president, Manipur state ꯁꯨꯃꯥꯡ ꯂꯤꯂꯥ ꯀꯥꯎꯟꯁꯤꯜꯒꯤ ꯍꯥꯟꯅ ꯄ꯭ꯔꯁꯤꯗꯦꯟꯁꯨ ꯑꯣꯏꯕꯤꯔꯝꯕ, ꯃꯍꯥꯛꯅ ꯍꯧꯖꯤꯛꯁꯦ ꯁꯨꯃꯥꯡ ꯂꯤꯂꯥꯒꯤ ꯑꯩꯈꯣꯏꯒꯤ ꯂꯥꯏꯔꯤꯛ ꯑꯃ ꯏꯔꯤ꯫ ꯂꯥꯏꯔꯤꯛꯁꯤꯗ ꯑꯩꯒꯤ ꯕꯥꯏꯑꯣꯗꯥꯇꯥ ꯑꯃꯁꯨꯡ ꯑꯩꯒꯤ ꯐꯣꯇꯣ ꯃꯥꯅ ꯀꯂꯦꯛꯁꯟ ꯇꯧꯈ꯭ꯔꯦ꯫ ꯍꯌꯦꯡ ꯇꯨꯡ ꯀꯣꯏꯐꯥꯎꯗ ꯂꯤꯂꯥ ꯌꯥꯎꯔꯝꯕꯒꯤ ꯑꯍꯥꯟꯕ ꯁꯨꯃꯥꯡ ꯂꯤꯂꯥꯒꯤ ꯅꯍꯥꯗ ꯌꯪ ꯇꯦꯂꯦꯟ ꯑꯦꯋꯥꯔꯗ ꯐꯪꯕꯁꯦ ꯑꯩꯅ ꯐꯪꯖꯕꯅꯦ ꯍꯥꯏꯕꯁꯤ ꯑꯩꯅ ꯍꯔꯥꯎꯖꯕ ꯈꯛꯇ ꯅꯠꯇꯅ ꯁꯨꯃꯥꯡ ꯂꯤꯂꯥ ꯌꯥꯎꯔꯤꯕ ꯑꯃꯁꯨꯡ ꯇꯨꯡꯒꯤ ꯃꯤꯔꯣꯜꯗ ꯂꯩꯍꯧꯒꯗꯕ ꯃꯗꯨꯒꯤ ꯑꯩꯈꯣꯏꯒꯤ ꯏꯇꯤꯍꯥꯁ ꯍꯥꯏꯕ ꯇꯥꯔꯦ, ꯄꯨꯋꯥꯔꯤꯗꯣ, ꯃꯗꯨ ꯈꯛꯇꯪ ꯑꯩꯅ ꯅꯨꯡꯉꯥꯏꯖꯩ ꯍꯥꯏꯕ ꯇꯥꯔꯦ꯫ ꯑꯇꯩ ꯑꯦꯋꯥꯔꯗꯁꯤꯡꯁꯤ ꯍꯔꯥꯎꯗꯦ ꯍꯥꯏꯕ ꯅꯠꯇꯦ, ꯍꯣꯏ, ꯍꯣꯏ꯫ ꯊꯣꯏꯅ ꯍꯦꯟꯅ ꯍꯔꯥꯎꯕ, ꯍꯦꯟꯅ ꯍꯔꯥꯎꯖꯩ ꯍꯥꯏꯕ ꯋꯥꯅꯦꯕ꯫ ꯍꯦꯟꯅ ꯍꯔꯥꯎꯖꯕ ꯍꯥꯏꯇꯥꯔꯦ꯫ ꯍꯣꯏ, ꯌꯥꯝ ꯅꯨꯡꯉꯥꯏꯖꯩ꯫ ꯑꯗꯣ ꯚ꯭ꯌꯨꯋꯔꯁꯤꯡꯅꯁꯨ ꯍꯦꯟꯅ ꯅꯨꯡꯉꯥꯏꯅꯕꯀꯣ, ꯃꯥꯅꯦ꯫ ꯉꯁꯥꯏꯒꯤ ꯑꯅꯤꯁꯨꯕꯗ ꯐꯪꯈꯤꯕ ꯏ ꯃꯔꯤ ꯍꯥꯏꯔꯤꯕ ꯂꯤꯂꯥꯗꯣ, ꯍꯣꯏ꯫ ꯑꯗꯨꯗꯒꯤ ꯗꯥꯏꯂꯣꯛ ꯑꯃꯇꯪ ꯅꯤꯡꯁꯤꯡꯕꯤꯔꯒꯗꯤ ꯑꯃꯇꯪ ꯊꯥꯕꯤꯌꯨ꯫ ꯏ ꯃꯔꯤꯒꯤ ꯗꯥꯏꯂꯣꯛꯁꯦ ꯑꯩ ꯑꯣꯜ ꯏꯟꯗꯤꯌꯥ ꯔꯦꯗꯤꯑꯣ ꯁ꯭ꯇꯦꯁꯟꯗꯁꯨ ꯑꯩ ꯗꯥꯏꯂꯣꯛꯁꯦ ꯇꯧꯖꯈ꯭ꯔꯦ꯫ ꯑꯗꯨꯒ ꯃꯁꯤ ꯀꯃꯥꯏꯅ ꯇꯧꯒꯦꯗ, ꯃꯤꯑꯣꯏꯕꯒ ꯁꯥ ꯉꯥꯁꯤꯡꯁꯤꯒ ꯎꯄꯥꯜ ꯋꯥꯄꯥꯜꯁꯤꯡ ꯍꯧꯔꯤꯕꯁꯤꯡꯁꯤꯒ ꯑꯩꯈꯣꯏ ꯇꯠꯅ ꯊꯥꯅꯕ ꯌꯥꯗꯦ꯫ ꯃꯤꯑꯣꯏꯕ ꯈꯛꯇ ꯅꯠꯇꯦ ꯏ ꯃꯔꯤꯁꯦ, ꯑꯩꯈꯣꯏ ꯄꯨꯝꯅꯃꯛꯁꯦ ꯏ ꯃꯔꯤꯅꯦ ꯍꯥꯏꯕꯁꯦ ꯁꯉꯥꯏꯁꯦ, ꯃꯤꯗꯒꯤ ꯁꯉꯥꯏ ꯑꯣꯟꯈꯤꯕꯒꯤ ꯋꯥꯔꯤꯅꯦꯕ ꯏ ꯃꯔꯤꯁꯦ꯫ ꯑꯩ ꯏꯁꯥꯃꯛꯅ ꯑꯩ ꯄꯨꯂꯨꯋꯥꯡ ꯄꯨꯇꯥꯡꯀꯣꯏ ꯍꯥꯏꯕꯁꯤ ꯁꯥꯏ ꯀꯣ, ꯃꯦꯟ ꯀꯦꯔꯦꯛꯇꯔꯁꯤ꯫ ꯑꯗꯨꯒ ꯃꯥꯅ ꯃꯥꯒꯤ ꯅꯨꯄꯤꯁꯦ ꯃꯥꯅ ꯁꯥꯎꯕꯗꯒꯤ ꯐꯨꯔꯨꯕꯅꯦꯕ, ꯒꯔꯚ ꯄꯨꯔꯕ ꯅꯨꯄꯤꯅꯦꯕ ꯃꯥꯒꯤ ꯅꯨꯄꯤꯁꯦ꯫ ꯑꯗꯨꯗ ꯃꯥꯅ ꯅꯨꯄꯤꯗꯨꯅ ꯀꯣꯟꯅ ꯆꯨꯝꯃꯝꯕꯗꯣ, ꯑꯗꯨ ꯈꯜꯂꯨꯔꯀꯥꯟꯗ ꯃꯥꯅ ꯋꯥꯁꯛꯑꯒ ꯑꯩꯈꯣꯏ ꯁꯉꯥꯏ ꯁꯥꯁꯦ ꯑꯣꯟꯈꯤꯕꯅꯤ꯫ ꯑꯗꯨꯒꯤ ꯗꯥꯏꯂꯣꯛ ꯃꯇꯦꯛ ꯑꯃ ꯇꯧꯖꯔꯛꯀꯦ꯫ ꯂꯩꯔꯧꯔꯦꯝꯕꯤ, ꯅꯪ ꯑꯩꯕꯨ ꯋꯥꯔꯧꯒꯅꯨꯀꯣ꯫ ꯅꯔꯥ ꯂꯩꯖꯗ꯭ꯔꯕ ꯑꯩꯕꯨ ꯅꯪꯅꯅꯦ ꯏꯔꯥꯜ ꯇꯥꯍꯟꯒꯦ ꯇꯧꯕꯗ ꯅꯪꯅ ꯍꯦꯟꯅ ꯆꯨꯝꯃꯝꯕꯗꯒꯤ ꯑꯩ ꯑꯆꯨꯝꯕꯁꯦ ꯈꯪꯂꯛꯑꯦ꯫ ꯀꯩꯗꯧꯔꯨꯅꯤ ꯍꯧꯖꯤꯛꯇꯤ? ꯑꯩ ꯃꯤ ꯑꯣꯏꯅ ꯍꯤꯡꯂꯨꯕꯒꯤ ꯀꯔꯤꯃꯠꯇ ꯀꯥꯟꯅꯕ ꯂꯩꯇꯦ꯫ ꯑꯩꯅ ꯅꯉꯣꯟꯗ ꯅꯔꯥꯜ ꯁꯤꯔꯤꯕ ꯁꯉꯥꯏ ꯄꯥꯊꯣꯛ ꯀꯧꯕ ꯊꯥꯡ ꯑꯁꯦ, ꯃꯁꯤꯅ ꯃꯔꯝ ꯑꯣꯏꯔꯒ ꯑꯩꯒꯤ ꯄꯨꯟꯁꯤ ꯑꯣꯏꯈ꯭ꯔꯁꯨ꯫ ꯍꯦ ꯁꯉꯥꯏ ꯄꯥꯊꯣꯛ ꯀꯧꯕ ꯊꯥꯡ, ꯅꯪꯅ ꯑꯩꯕꯨ ꯁꯥ ꯑꯣꯜꯍꯟꯈꯤꯕꯅꯤ꯫ ꯉꯁꯤ ꯍꯥꯏꯔꯤꯕ ꯃꯤꯀꯨꯞ ꯑꯁꯤꯗꯗꯤ ꯁꯉꯥꯏ ꯄꯥꯊꯣꯛ ꯀꯧꯕ ꯅꯪꯅ ꯑꯩꯒꯤ ꯏꯔꯥꯏꯕꯥꯛ ꯑꯁꯤꯗ ꯌꯥꯟꯁꯤꯜꯂꯒ ꯁꯉꯥꯏ ꯍꯥꯏꯔꯤꯕ ꯁꯥꯁꯦ ꯑꯣꯜꯂꯒꯦ꯫ ꯍꯦ ꯂꯥꯏꯅꯤꯡꯊꯧ ꯁꯣꯔꯥꯔꯦꯟ, ꯉꯁꯤꯗꯒꯤ ꯂꯨꯋꯥꯡ ꯄꯨꯇꯥꯡꯀꯣꯏ ꯑꯩ ꯁꯉꯥꯏ ꯄꯥꯊꯣꯛ ꯑꯁꯤꯅ ꯊꯥꯡ ꯌꯥꯟꯁꯤꯟꯖꯔꯒ ꯁꯥ ꯑꯣꯟꯖꯔꯒꯦ꯫ Thank you. ꯌꯥꯝ ꯅꯨꯡꯉꯥꯏꯖꯩ ꯑꯩꯈꯣꯏꯒꯤ ꯑꯦꯛ ꯇꯧꯕꯤꯕꯒꯤꯗꯃꯛꯇꯀꯣ꯫ ꯑꯗꯨ ꯁꯤ ꯉꯥꯏꯍꯥꯛꯇꯪ ꯄꯣꯊꯥꯕ ꯑꯣꯏꯅ, ꯋꯥꯔꯤꯁꯨ ꯅꯨꯡꯕꯨꯗꯤ ꯅꯨꯡꯉꯥꯏꯔꯦ, ꯉꯥꯏꯍꯥꯛꯇꯪ ꯄꯣꯊꯥꯕ ꯑꯣꯏꯅ ꯑꯇꯦꯟꯕ ꯕ꯭ꯔꯦꯛ ꯑꯃꯇꯪ ꯂꯧꯖꯔꯤ꯫ Thank you. ꯄꯥꯟꯊꯣꯏꯕꯤ ꯑꯦꯝꯕ꯭ꯔꯣꯏꯗꯔꯤꯗ ꯍꯧꯖꯤꯛ ꯍꯧꯖꯤꯛ ꯃꯤꯌꯥꯝꯅ ꯌꯥꯝꯅ ꯄꯥꯝꯅꯔꯤꯕ ꯇꯣꯞ, ꯕ꯭ꯂꯥꯎꯁ, ꯐꯅꯦꯛ, ꯁꯦꯡꯒꯥꯎ, ꯄꯣꯠꯂꯣꯏ ꯑꯃꯗꯤ ꯀꯥꯡꯈꯜꯅꯆꯤꯡꯕ ꯂꯨꯍꯣꯡꯕꯗ ꯆꯪꯕ ꯈꯨꯗꯤꯡꯃꯛ ꯑꯃꯗꯤ ꯅꯨꯄꯤ ꯑꯣꯏꯕꯤꯁꯤꯡꯒꯤ ꯑꯀꯦ ꯑꯃꯧꯒꯤ ꯄꯣꯠꯂꯝ ꯈꯨꯗꯤꯡꯃꯛ ꯑꯍꯣꯡꯕ ꯃꯃꯜꯗ ꯐꯪꯕꯤꯔꯒꯅꯤ꯫ ꯂꯣꯏꯅꯅ ꯑꯣꯔꯗꯔꯁꯨ ꯂꯧꯖꯔꯤ꯫ ꯂꯦꯡꯁꯤꯟꯕꯤꯔꯛꯎ ꯉꯁꯤꯃꯛ ꯄꯥꯟꯊꯣꯏꯕꯤ ꯑꯦꯝꯕ꯭ꯔꯣꯏꯗꯔꯤ, ꯁꯒꯣꯜꯕꯟ ꯈꯝꯅꯥꯝ ꯕꯖꯥꯔ, opposite Oriental College, Imphal. Contact number 7005402267. Furniture ꯏꯟꯗꯁꯇ꯭ꯔꯤꯗ ꯆꯍꯤ 15 ꯍꯦꯟꯅ ꯑꯦꯛꯁꯄꯤꯔꯤꯌꯦꯟꯁ ꯂꯩꯔꯕ ꯃꯣꯕꯦꯜ ꯐꯔꯅꯤꯆꯔ ꯉꯁꯤ ꯃꯅꯤꯄꯨꯔꯗ ꯆꯍꯤ 4 ꯃꯄꯨꯡ ꯐꯥꯅ ꯔꯤꯇꯦꯜ ꯁ꯭ꯇꯣꯔꯁ ꯑꯅꯤꯅ ꯃꯤꯌꯥꯝꯒꯤ ꯁꯦꯕꯥ ꯄꯤꯖꯔꯤ꯫ ꯃꯤꯌꯥꯝꯅ ꯁꯔꯚꯤꯁ ꯚꯔꯇꯤꯀꯦꯜꯁꯤꯡ ꯑꯁꯤꯒꯤ ꯈꯨꯗꯣꯡꯆꯥꯕ ꯂꯧꯕꯤꯌꯨ꯫ ꯉꯁꯤꯃꯛ ꯂꯦꯡꯁꯤꯟꯕꯤꯔꯛꯁꯤ ꯃꯣꯕꯦꯜ ꯐꯔꯅꯤꯆꯔ, ꯀ꯭ꯋꯥꯀꯩꯊꯦꯜ, ꯅꯤꯌꯔ ꯏꯝꯐꯥꯜ ꯀꯣꯂꯦꯖ꯫ HBL Constructions in partners with HBL Architects, providing complete building solutions, building constructions, architectural consultancy, soil testing and structural design, pre-engineered structure, interior design, all kind of building services. Building the future. For more detail, please visit our website www.hblarchitects.com or call us at 8730049186. ꯃꯅꯤꯄꯨꯔꯗ ꯏꯍꯥꯟ ꯍꯥꯟꯕ ꯑꯣꯏꯅ ꯍꯥꯡꯗꯣꯛꯆꯕ ꯒ꯭ꯔꯤꯟ ꯀꯦꯟ ꯏꯟꯗꯁꯇ꯭ꯔꯤꯁ, ꯃꯁꯤꯗ ꯀꯃꯔꯁꯤꯌꯦꯜ ꯀꯤꯆꯟ ꯏꯀ꯭ꯋꯤꯞꯃꯦꯟꯠꯁ ꯑꯃꯗꯤ ꯕꯦꯀꯔꯤ ꯑꯥꯏꯇꯦꯝ ꯃꯈꯜ ꯁꯨꯅ ꯐꯪꯕꯤꯔꯒꯅꯤ꯫ We're very, very thankful for Green Cane Industries and what they have done for us so far. So together, we think Green Cane Industries is the best. We believe in the service of Green Cane Industries. Green Cane Industries is the best. And Green Cane Industries is the best. Green ꯀꯦꯟ ꯏꯟꯗꯁꯇ꯭ꯔꯤꯁꯀꯤ ꯑꯥꯐꯇꯔ ꯁꯦꯜ ꯁꯥꯔꯚꯤꯁ ꯑꯁꯤ ꯌꯥꯝꯅ ꯄꯦꯟꯅꯤꯡꯉꯥꯏ ꯑꯣꯏ꯫ ꯑꯦꯟꯇꯔꯄ꯭ꯔꯤꯅꯔꯁꯤꯡꯅ ꯒ꯭ꯔꯤꯟ ꯀꯦꯟ ꯏꯟꯗꯁꯇ꯭ꯔꯤꯁꯇ ꯑꯗꯨꯝ ꯗꯤꯄꯦꯟ ꯇꯧꯕ ꯌꯥꯅꯤ ꯍꯥꯏꯕꯁꯤ ꯑꯩꯈꯣꯏ ꯊꯥꯖꯕ ꯂꯩ꯫ We trust only Green Cane Industry. Green Cane Industry is the best. We love the quality of Green Cane Industry. Green Cane Industry is the best. Green Cane Industries is the best. ꯑꯗꯣꯝꯁꯨ ꯑꯃꯨꯛꯇꯪ ꯂꯦꯡꯁꯤꯟꯕꯤꯔꯛꯇꯨꯅ ꯑꯀꯨꯞꯄ ꯃꯔꯣꯜꯒꯤꯗꯃꯛꯇ ꯇꯥꯟꯅꯕꯤꯌꯨ꯫ ꯑꯩꯈꯣꯏꯒꯤ ꯑꯦꯗ꯭ꯔꯦꯁ, ꯒ꯭ꯔꯤꯟ ꯀꯦꯟ ꯏꯟꯗꯁꯇ꯭ꯔꯤꯁ, ꯋꯥꯍꯦꯡꯕꯝ ꯂꯩꯀꯥꯏ, SBI ATM building. Green Cane Industries for better baking. Musicians, singers, dancers, rappers, actors, comedians, any talent. The stage is waiting for you to showcase your hidden talent all over India through Mega Talent Show on Lamjingba Times of Manipur private satellite television channel, which is available at Tata Sky. Prizes: winner rupees 1 lakh, first runners-up rupees 80,000, second runners-up rupees 50,000, seven consolation prizes. Audition on 30th, 31st March, 1st and 2nd April 2019. Last date of enrollment 15 March 2019. Forms available at Tom Office, Uripok, and a college near you. Call 9402991938. ꯃꯅꯤꯄꯨꯔꯒꯤ ꯑꯍꯥꯟꯕ 24x7 ꯀꯦꯕ ꯁꯔꯚꯤꯁ ꯑꯣꯏꯔꯤꯕ ꯂꯝꯖꯤꯡꯕ ꯀꯦꯕꯅ ꯃꯤꯌꯥꯝꯒꯤ ꯁꯦꯕꯥꯗ ꯂꯩꯖꯔꯤ꯫ ꯃꯅꯤꯄꯨꯔꯒꯤ ꯗꯤꯁꯇ꯭ꯔꯤꯛꯁꯤꯡ ꯑꯃꯗꯤ ꯃꯄꯥꯟ ꯂꯝꯁꯤꯡꯗ ꯆꯠꯅꯅꯕꯒꯤ ꯕꯨꯛ ꯇꯧꯕꯤꯌꯨ꯫ ꯂꯨꯍꯣꯡꯕꯒꯤ ꯑꯈꯟꯅꯕ ꯗꯤꯁꯀꯥꯎꯟꯠꯁꯨ ꯄꯤꯖꯔꯤ꯫ ꯍꯦꯟꯅ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 18001027959 ꯑꯃꯗꯤ 8794613154꯫ The Great Wedding Sale by Mobile Furniture. ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯔꯛꯄ ꯑꯣꯏꯅ ꯑꯣꯖꯥꯅ ꯉꯁꯤ ꯃꯥꯏ ꯄꯥꯛꯄ ꯅꯤꯂꯆꯟꯗ꯭ꯔ ꯌꯨꯝꯅꯥꯝ ꯍꯥꯏꯅ ꯃꯌꯥꯝꯅ ꯁꯛꯈꯪꯅꯕ ꯑꯃ ꯑꯣꯏꯔꯛꯏꯀꯣ, ꯍꯦꯅꯔꯤ ꯁꯥꯕ ꯍꯥꯏꯅ꯫ ꯑꯗꯣ ꯃꯌꯥꯝꯁꯦ ꯃꯃꯤꯡ ꯆꯠꯂꯛꯄ ꯁꯤꯐꯥꯎꯒꯤ ꯑꯣꯏꯔꯛꯏꯕ ꯁ꯭ꯇꯦꯖꯁꯤꯗ ꯀꯅꯥ ꯀꯅꯥꯗ ꯀ꯭ꯔꯦꯗꯤꯠ ꯄꯤꯅꯤꯡꯕꯒꯦ? ꯀ꯭ꯔꯦꯗꯤꯠꯁꯦ ꯑꯍꯥꯟꯕꯗ ꯁꯨꯃꯥꯡ ꯂꯤꯂꯥꯒꯤ ꯑꯣꯏꯅꯗꯤ ꯁꯅꯥ ꯂꯩꯄꯥꯛ ꯅꯥꯆꯣꯝ ꯑꯥꯔꯇꯤꯁꯇ ꯄꯤꯖꯅꯤꯡꯉꯤ꯫ ꯑꯗꯨꯒ ꯐ꯭ꯔꯣꯝ ꯗ ꯕꯤꯒꯤꯅꯤꯡ ꯑꯩꯅ ꯗ꯭ꯔꯃꯥ ꯌꯥꯎꯔꯛꯄꯗꯒꯤ ꯁꯨꯃꯥꯏꯅ ꯇꯧꯗꯅ ꯂꯥꯛꯄꯅꯤꯅ, ꯑꯩꯈꯣꯏ ꯇꯥꯡꯖꯦꯡ ꯅꯤꯡꯊꯧ ꯗ꯭ꯔꯃꯥꯇꯤꯛ ꯌꯨꯅꯤꯌꯟ ꯊꯧꯕꯥꯜ ꯕꯥꯕꯨ ꯕꯖꯥꯔꯗ ꯂꯩꯕ ꯑꯁꯤꯗ ꯑꯣꯖꯥ ꯏꯕꯣꯇꯣꯝꯕꯤ ꯍꯥꯏꯔꯤꯕ ꯑꯣꯖꯥ ꯑꯁꯤꯗ ꯄꯤꯖꯒꯦ꯫ ꯑꯗꯨꯒ ꯋꯥꯏꯊꯧꯗꯒꯤ ꯁꯥꯝ ꯍꯥꯏꯕ ꯑꯃ ꯂꯩ, ꯑꯩꯈꯣꯏ ꯏꯌꯥꯝꯕ ꯑꯃ, ꯊꯤꯌꯥꯝꯒꯤ ꯁꯥꯝ ꯍꯥꯏꯕ ꯑꯃ, ꯃꯥꯅ ꯏꯍꯥꯟ ꯍꯥꯟꯅ ꯄꯨꯁꯤꯟꯕꯤꯈꯤꯕꯅꯤ ꯗ꯭ꯔꯃꯥꯁꯤꯁꯨ, ꯃꯉꯣꯟꯗꯁꯨ ꯀ꯭ꯔꯦꯗꯤꯠ ꯄꯤꯖꯅꯤꯡꯉꯤ꯫ ꯑꯗꯨꯒ ꯂꯩꯕ ꯑꯣꯖꯥꯗꯤ ꯑꯗꯨꯝ ꯌꯥꯝꯈ꯭ꯔꯦ, ꯑꯗꯨꯕꯨ ꯈꯔ ꯄꯟꯖꯔꯕꯗ ꯑꯣꯖꯥ ꯁꯟꯈꯥꯏ ꯏꯕꯣꯇꯣꯝꯕꯤ ꯂꯩꯈꯤꯗ꯭ꯔꯦ, ꯑꯣꯖꯥ ꯕꯤꯔꯖꯤꯠ ꯉꯥꯡꯉꯣꯝꯕ ꯂꯩꯈꯤꯗ꯭ꯔꯦ, ꯑꯗꯩ ꯍꯧꯖꯤꯛ ꯂꯩꯔꯤꯕ ꯑꯩꯈꯣꯏ ꯑꯣꯖꯥ ꯔꯇꯟ ꯊꯤꯌꯥꯝ, ꯑꯣꯖꯥ ꯂꯩꯔꯤꯕ ꯃꯌꯥꯝꯁꯤꯡꯁꯤꯗ ꯀ꯭ꯔꯦꯗꯤꯠꯁꯦ ꯄꯤꯖꯅꯤꯡꯉꯤ꯫ ꯑꯗꯨ ꯁꯅꯥ ꯂꯩꯄꯥꯛ ꯅꯥꯆꯣꯝ ꯑꯥꯔꯇꯤꯁꯀꯤꯗꯤ ꯌꯥꯝ ꯌꯥꯝꯈ꯭ꯔꯦ, ꯑꯣꯖꯥ ꯒꯨꯔꯨꯁꯤꯡ ꯄꯨꯝꯅꯃꯛꯇ ꯄꯤꯖꯒꯦ꯫ ꯃꯌꯥꯝꯗꯨꯅ ꯍꯣꯠꯅꯕꯤꯔꯛꯇꯅ ꯉꯁꯤ ꯃꯥꯏ ꯄꯥꯛꯄ ꯃꯤꯑꯣꯏ ꯑꯃ ꯑꯣꯏꯔꯛꯏꯅꯦꯕ꯫ ꯑꯗꯣ ꯂꯤꯂꯥꯁꯦ ꯑꯗꯨꯝ ꯀꯌꯥꯃꯨꯛ ꯌꯥꯝꯅ, ꯆꯍꯤ ꯀꯌꯥꯃꯨꯛ ꯌꯥꯝꯅ ꯀꯨꯝꯕꯤꯈꯤꯒꯦ ꯀꯥꯏꯅ? ꯂꯤꯂꯥꯁꯤꯗꯤ ꯇꯁꯦꯡꯅ ꯑꯩꯅ ꯅꯨꯡꯁꯤꯅꯖꯔꯤꯕ ꯅꯨꯄꯤꯁꯤꯅꯁꯨ ꯂꯤꯂꯥꯁꯤꯗꯤ ꯉꯝꯃꯤꯈꯩ ꯀꯨꯝꯃꯨ ꯍꯥꯏ꯫ ꯑꯗꯨꯅ ꯑꯩꯅ ꯍꯦꯛ ꯉꯝꯃꯤꯈꯩ, ꯂꯤꯂꯥ ꯁꯥꯟꯅꯕ ꯉꯝꯃꯤꯈꯩ ꯆꯠꯂꯤꯉꯩ ꯀꯨꯝꯒꯦ ꯍꯥꯏꯅ ꯈꯟꯖꯩ꯫ ꯍꯣꯏ, ꯑꯥꯔꯠꯄꯨ ꯄꯥꯝꯕ ꯑꯃ ꯊꯦꯡꯅꯕꯤꯕꯗꯨꯁꯨ ꯌꯥꯝ ꯅꯨꯡꯉꯥꯏꯖꯩꯀꯣ꯫ ꯍꯥꯏꯕꯗꯤ ꯁꯞꯄꯣꯔꯠ ꯇꯧꯕꯤꯕ ꯃꯌꯥꯝ, ꯁꯞꯄꯣꯔꯠ ꯇꯧꯗꯕꯁꯨ ꯃꯌꯥꯝ ꯌꯥꯎꯋꯦꯕ꯫ ꯃꯥꯅꯦ, ꯃꯥꯅꯦ꯫ ꯇꯧꯗ꯭ꯔꯒꯗꯤ ꯃꯥꯏ ꯄꯥꯛꯑꯣꯏꯗꯣꯏꯅꯦꯕ꯫ ꯃꯥꯅꯦ, ꯃꯥꯁꯨ ꯅꯨꯄꯤ ꯁꯨꯃꯥꯡ ꯂꯤꯂꯥ ꯌꯥꯎꯕꯅꯦ, ꯑꯗꯨꯒ ꯑꯩꯈꯣꯏꯒꯤ ꯗ꯭ꯔꯃꯥ ꯑꯃꯁꯨꯡ ꯐꯤꯂꯝꯗꯁꯨ ꯌꯥꯎꯕꯅꯤ꯫ ꯃꯍꯥꯛ ꯑꯁꯦ ꯍꯦꯛꯇ ꯄꯟꯊꯣꯛꯑꯁꯨ ꯀꯩꯁꯨ ꯀꯥꯏꯗꯕꯖꯥꯠꯅꯤ꯫ ꯍꯥꯏꯗꯤ ꯂꯨꯍꯣꯡꯗꯧꯔꯕꯅꯤꯅꯀꯣ, ꯀꯛꯆꯤꯡꯗꯒꯤꯅꯤ꯫ ꯑꯗꯨꯒꯤ ꯁꯥꯟꯊꯂꯦꯡꯕꯤ ꯃꯣꯏꯔꯥꯡꯊꯦꯝ, ꯑꯗꯨꯒ ꯃꯥꯂꯦꯝꯉꯥꯟꯕꯤ ꯍꯥꯏꯔꯒꯁꯨ ꯈꯪꯅꯩ꯫ ꯌꯥꯝ ꯅꯨꯡꯉꯥꯏꯖꯩ, ꯑꯩꯈꯣꯏꯅꯁꯨ ꯃꯁꯛ ꯈꯪꯗ꯭ꯔꯒꯁꯨ ꯃꯃꯤꯡ ꯈꯪꯍꯧꯔꯦ ꯑꯗꯨꯝ꯫ ꯃꯈꯥ ꯇꯥꯔꯛꯄ ꯑꯣꯏꯅ ꯑꯥꯔꯇꯤꯁ ꯑꯃ ꯑꯣꯏꯕ ꯇꯥꯔꯒꯗꯤ ꯀꯔꯤ ꯀꯔꯤ ꯒꯨꯟ ꯆꯦꯟꯅꯤ ꯍꯥꯏꯅ ꯈꯟꯕꯤꯕꯒꯦ? ꯑꯥꯔꯇꯤꯁ ꯑꯃ ꯑꯣꯏꯇꯥꯔꯒꯗꯤ ꯑꯩꯒꯤ ꯁꯥꯏꯠꯇꯒꯤ, ꯃꯥꯏꯀꯩꯗꯒꯤ ꯍꯥꯏꯖꯅꯤꯡꯕꯁꯦ, ꯃꯕꯨꯛ ꯌꯥꯝꯅ ꯐꯕ ꯑꯃ ꯑꯣꯏꯕ ꯑꯃ ꯆꯪꯉꯦ꯫ ꯃꯕꯨꯛ ꯌꯥꯝꯅ ꯑꯣꯏꯕ ꯑꯃ ꯆꯪꯉꯦ꯫ ꯑꯗꯨꯒ ꯃꯐꯝ ꯃꯇꯝꯒꯤ ꯃꯇꯨꯡ ꯏꯟꯅ ꯊꯕꯛ ꯇꯧꯕ, ꯃꯁꯤꯃ ꯆꯪꯉꯤ꯫ ꯑꯗꯨꯒ ꯑꯍꯨꯝꯁꯨꯕꯗ ꯑꯩꯈꯣꯏ ꯗꯤꯁꯤꯄ꯭ꯂꯤꯟꯁꯦ, ꯊꯛꯁꯤ ꯈꯥꯁꯤꯁꯦ ꯌꯥꯝꯅ ꯂꯩꯕ ꯑꯃ ꯆꯪꯉꯤ꯫ ꯃꯁꯤ ꯍꯥꯏꯖꯅꯤꯡꯉꯤ꯫ ꯍꯣꯏ꯫ ꯑꯗꯨꯒ ꯑꯩꯈꯣꯏꯒꯤ ꯑꯥꯔꯇꯤꯁꯄꯨ ꯄꯥꯝꯖꯕ, ꯑꯩꯈꯣꯏ ꯑꯥꯔꯠꯁꯤꯗ ꯁꯨꯃꯥꯡ ꯂꯤꯂꯥ ꯌꯥꯎꯒꯦ ꯀꯥꯏꯅ ꯈꯟꯖꯕ ꯑꯉꯥꯡ ꯍꯧꯒꯠꯂꯛꯏꯕ ꯅꯍꯥ ꯀꯌꯥ ꯑꯃꯁꯨ ꯂꯩꯔꯝꯒꯗꯣꯔꯤꯕꯅꯦꯕ꯫ ꯌꯦꯁ꯫ ꯑꯗꯣ ꯃꯈꯣꯏꯁꯤꯡꯁꯤꯗꯗꯤ ꯀꯔꯤ ꯃꯦꯁꯦꯖꯀꯗꯤ ꯄꯤꯕꯤꯅꯤ? ꯃꯈꯣꯏꯗꯁꯨ ꯑꯩꯈꯣꯏꯅ ꯍꯧꯖꯤꯛ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯆꯍꯤ ꯈꯨꯗꯤꯡꯒꯤ ꯊꯤꯌꯦꯇꯔ ꯃꯤꯔꯔꯒ ꯄꯨꯜꯂꯒ ꯏꯕꯣꯌꯥꯏꯃ ꯁꯨꯃꯥꯡ ꯂꯤꯂꯥ ꯁꯪꯂꯦꯟꯗ ꯖꯨꯟ ꯖꯨꯂꯥꯏꯁꯤꯗ ꯊꯥ ꯑꯃꯒꯤ ꯑꯣꯏꯕ ꯋꯥꯛꯁꯣꯞꯁꯦ, ꯁꯨꯃꯥꯡ ꯂꯤꯂꯥꯒꯤ ꯋꯥꯛꯁꯣꯞ, ꯃꯁꯤꯗ ꯃ꯭ꯌꯨꯖꯤꯛꯀꯤ, ꯑꯗꯨꯒ ꯐꯤꯂꯝꯒꯤ, ꯑꯦꯕ꯭ꯔꯤꯊꯤꯡ ꯑꯥꯔꯠ ꯑꯦꯟ ꯀꯜꯆꯔꯒ ꯃꯔꯤ ꯂꯩꯅꯕꯁꯤꯡꯁꯦ ꯃꯁꯤ ꯑꯩꯈꯣꯏ ꯇ꯭ꯔꯦꯅꯤꯡ ꯇꯧꯏ꯫ 24ꯔꯛ ꯁꯨꯈ꯭ꯔꯦ꯫ ꯍꯟꯗꯛ ꯖꯨꯟ ꯖꯨꯂꯥꯏꯗ 25ꯔꯛ ꯁꯨꯗꯣꯏꯅꯤ꯫ 25ꯁꯦ ꯃꯁꯤ ꯑꯩꯈꯣꯏ ꯁꯤꯜꯚꯔ ꯖꯨꯕꯤꯂꯤ ꯄꯥꯡꯊꯣꯛꯄꯒ ꯂꯣꯏꯅꯅ ꯃꯗꯨꯗ ꯑꯩꯈꯣꯏ ꯁꯔꯨꯛ ꯌꯥꯖꯒꯅꯤ꯫ ꯑꯗꯨꯅ ꯇꯨꯡꯗ ꯍꯧꯔꯛꯏꯕ ꯅꯨꯄꯤ ꯁꯥꯕꯤꯕꯨ ꯑꯣꯏꯔꯣ, ꯅꯨꯄꯥ ꯁꯥꯕꯕꯨ ꯑꯣꯏꯔꯣ, ꯑꯗꯨ ꯅꯨꯄꯤ ꯑꯁꯦꯡꯕꯒꯤ ꯁꯨꯃꯥꯡ ꯂꯤꯂꯥ ꯂꯩꯖꯩ, ꯅꯨꯄꯤꯅꯁꯨ ꯅꯨꯄꯥ ꯁꯥꯕ ꯂꯩ꯫ ꯃꯗꯨꯗ ꯌꯥꯎꯔꯛꯀꯗꯕꯁꯤꯡꯗꯨ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯏꯕꯣꯌꯥꯏꯃ ꯁꯨꯃꯥꯡ ꯂꯤꯂꯥ ꯁꯪꯂꯦꯟꯁꯤꯗ ꯃꯁꯤꯗ ꯇ꯭ꯔꯦꯅꯤꯡꯁꯦ ꯀꯝꯄꯜꯁꯔꯤ ꯌꯥꯎꯍꯟꯅꯤꯡꯉꯤ ꯍꯥꯏꯕ ꯋꯥꯐꯝꯁꯦ ꯊꯝꯖꯒꯦ꯫ ꯌꯥꯝ ꯅꯨꯡꯉꯥꯏ꯫ ꯂꯤꯂꯥꯕꯨ ꯄꯥꯝꯖꯕ ꯃꯌꯥꯝꯅꯁꯨ ꯍꯥꯏꯔꯤꯕ ꯇ꯭ꯔꯦꯅꯤꯡꯁꯦ ꯁꯣꯏꯗꯅ ꯁꯔꯨꯛ ꯌꯥꯕꯤꯌꯨ꯫ ꯑꯗꯣ ꯃꯈꯥ ꯇꯥꯔꯛꯄ ꯑꯣꯏꯅ ꯑꯩꯈꯣꯏꯒꯤ ꯂꯤꯂꯥ ꯁꯥꯟꯅꯔꯤꯕ ꯃꯤꯑꯣꯏꯁꯤꯡꯁꯦ ꯑꯌꯥꯝꯕꯅ ꯑꯍꯟ ꯑꯣꯏꯁꯜꯂꯛꯂꯀꯥꯟꯗ ꯍꯦꯛꯇ ꯚꯦꯂꯨ ꯄꯤꯕꯤꯗꯕꯒꯤ ꯃꯑꯣꯡ ꯑꯃ ꯎꯖꯩꯌꯦꯕꯀꯣ꯫ ꯌꯦꯁ꯫ ꯍꯥꯏꯕꯗꯤ ꯂꯩꯔꯤꯉꯩ ꯃꯥꯅ ꯃꯃꯤꯡ ꯆꯠꯂꯤꯉꯩ ꯃꯇꯝꯗꯗꯤ ꯃꯥꯒꯤ ꯃꯃꯤꯡ ꯉꯥꯛ ꯁꯣꯟꯅꯔꯒꯁꯨ ꯑꯍꯟ ꯑꯣꯏꯁꯜꯂ ꯂꯤꯂꯥ ꯌꯥꯎꯔꯛꯇ꯭ꯔꯕ ꯃꯇꯝꯗꯗꯤ ꯚꯦꯂꯨ ꯄꯤꯕꯤꯗꯕ, ꯑꯗꯩ ꯁꯔꯀꯥꯔꯅ ꯃꯤꯠꯌꯦꯡ ꯆꯪꯕꯤꯗꯕꯒꯤꯅꯤ ꯈꯪꯗꯦ, ꯅꯠꯇ꯭ꯔꯒ ꯑꯩꯈꯣꯏꯒꯤ ꯁꯨꯃꯥꯡ ꯂꯤꯂꯥ ꯁꯤꯟꯕꯤꯕ ꯃꯌꯥꯝ, ꯒ꯭ꯔꯨꯞ ꯂꯩꯔꯤꯕ ꯃꯌꯥꯝ, ꯑꯦꯁꯣꯁꯤꯌꯦꯁꯟ ꯃꯌꯥꯝꯁꯤꯅ ꯁꯦꯝꯍꯧꯗꯕ, ꯍꯥꯟꯅ ꯁꯦꯝꯍꯧꯗꯕꯒꯤꯔ ꯀꯔꯤꯒꯤꯅꯣ? ꯁꯤꯁꯦ ꯀꯔꯤ ꯃꯣꯠ ꯂꯩꯕꯤꯕꯒꯦ ꯁꯤ ꯃꯇꯥꯡꯗ? ꯇꯁꯦꯡꯅꯃꯛꯀꯤ ꯍꯥꯏ ꯇꯥꯔꯒꯗꯤ ꯊꯃꯣꯏ ꯁꯣꯛꯄ ꯋꯥꯍꯪ ꯑꯃꯅꯤ, ꯑꯃꯁꯨꯡ ꯌꯥꯝꯅ ꯅꯨꯡꯉꯥꯏꯕ, ꯍꯪꯍꯟꯅꯤꯡꯕ ꯋꯥꯍꯪ ꯑꯃꯅꯤ ꯍꯪꯕꯤꯔꯛꯏꯗꯣ꯫ ꯇꯁꯦꯡꯅ ꯍꯥꯏ ꯇꯥꯔꯒꯗꯤ ꯂꯤꯂꯥ ꯁꯥꯟꯅꯔꯤ ꯃꯇꯝꯗꯗꯤ ꯄꯩꯁꯥ ꯊꯣꯛꯄꯅꯤꯅ, ꯃꯇꯝꯗꯨꯒꯤ ꯃꯃꯤꯡ ꯆꯠꯄꯅꯤꯅ ꯐꯩꯌꯦꯕ꯫ ꯇꯧꯕꯇꯕꯨ ꯂꯤꯂꯥ, ꯁꯨꯃꯥꯡ ꯂꯤꯂꯥ ꯌꯥꯎꯕꯁꯤꯃꯗꯤ IAS ꯑꯣꯐꯤꯁꯥꯔꯅ, ꯗꯣꯛꯇꯔꯅ, ꯏꯟꯖꯤꯅꯤꯌꯥꯔꯅꯗꯤ ꯀꯅꯥꯝ ꯌꯥꯎꯅꯗꯦ꯫ ꯑꯗꯨꯕꯨ ꯑꯩꯈꯣꯏꯅ ꯄ꯭ꯔꯤꯟ ꯃꯦꯗꯤꯌꯥ, ꯏꯂꯦꯛꯇ꯭ꯔꯣꯅꯤꯛ ꯃꯦꯗꯤꯌꯥꯗ ꯃꯌꯥꯝꯒꯤ ꯃꯣꯠ ꯄꯤꯕꯤꯔꯛꯄ ꯃꯇꯝꯗ ꯈ꯭ꯋꯥꯏꯗꯒꯤ ꯀꯠꯊꯣꯛꯄꯁꯦ ꯑꯥꯔꯇꯤꯁꯅꯦꯕ꯫ ꯃꯔꯝꯗꯤ ꯀꯔꯤꯒꯤꯅꯣ ꯍꯥꯏ ꯇꯥꯔꯗꯤ, ꯑꯥꯔꯇꯤꯁ ꯌꯥꯎꯗꯅ ꯀꯔꯤꯃꯠꯇ ꯑꯩꯈꯣꯏꯒꯤ ꯏꯁꯣꯔꯒ ꯂꯩꯅꯕ ꯃꯔꯤ ꯑꯃꯁꯨꯡ ꯃꯤꯑꯣꯏꯕꯒꯤ ꯄꯨꯟꯁꯤꯒ ꯃꯔꯤ ꯂꯩꯅꯕꯁꯦ ꯀꯔꯤꯝꯇ ꯇꯧꯕ ꯌꯥꯗꯦ꯫ ꯐꯣꯔ ꯑꯦꯛꯖꯥꯝꯄꯜ, ꯑꯩ ꯀꯩꯅꯣ ꯍꯥꯏꯖꯒꯦ꯫ ꯁꯣꯔꯥꯠ ꯑꯃ ꯁꯣꯜꯂꯦ, ꯑꯥꯔꯇꯤꯁ ꯌꯥꯎꯗꯕ ꯌꯥꯔꯣꯏ꯫ ꯂꯨꯍꯣꯡꯕ ꯑꯃ ꯁꯣꯜꯂꯦ, ꯑꯥꯔꯇꯤꯁ ꯌꯥꯎꯗꯕ ꯌꯥꯔꯣꯏ꯫ ꯐꯨꯠꯕꯣꯜ ꯑꯃ ꯁꯥꯟꯅꯕ ꯍꯧꯗꯣꯛꯇꯣꯔꯦ, ꯀꯜꯆꯔꯦꯜ ꯄ꯭ꯔꯣꯒ꯭ꯔꯥꯝ ꯌꯥꯎꯗꯕ ꯌꯥꯔꯣꯏ꯫ ꯑꯦꯅꯤ ꯊꯕꯛ ꯑꯃ ꯇꯧꯕ ꯃꯇꯝꯗ ꯑꯥꯔꯇꯤꯁꯁꯤ ꯌꯥꯝꯅ ꯃꯔꯨ ꯑꯣꯏ꯫ ꯑꯗꯨꯅ ꯑꯥꯔꯇꯤꯁꯁꯤꯡꯁꯤꯅ ꯁꯣꯟꯊꯔꯛꯄ ꯑꯃꯁꯨꯡ ꯍꯌꯦꯡ ꯂꯩꯔꯛꯇ꯭ꯔꯕ, ꯂꯥꯏꯔꯔꯕ, ꯄꯩꯁꯥ ꯊꯣꯛꯂꯛꯇ꯭ꯔꯕ, ꯁꯦꯟꯊꯣꯛ ꯂꯝꯕꯤ ꯂꯩꯔꯛꯇ꯭ꯔꯕ ꯃꯇꯝꯗ ꯑꯋꯥꯕꯁꯦ ꯑꯗꯨꯛꯀꯤ ꯃꯇꯤꯛ ꯃꯥꯌꯣꯛꯅꯩ꯫ ꯑꯗꯨꯅ ꯍꯧꯖꯤꯛ ꯑꯩꯅ ꯊꯝꯖꯅꯤꯡꯕꯁꯤ, ꯑꯩꯈꯣꯏ ꯏꯟꯗꯤꯌꯥ ꯒꯚꯔꯟꯃꯦꯟ ꯑꯃꯗꯤ ꯃꯅꯤꯄꯨꯔ ꯒꯚꯔꯟꯃꯦꯟꯒꯤ ꯃꯥꯏꯀꯩꯗ ꯑꯩꯈꯣꯏꯒꯤ ꯑꯣꯏꯕ ꯀꯜꯆꯔ ꯄꯣꯂꯤꯁꯤ ꯑꯃ ꯂꯥꯎꯊꯣꯛꯇ꯭ꯔꯤ ꯃꯈꯩꯗꯤ ꯃꯁꯤꯒꯤ ꯑꯋꯥꯕꯁꯤ ꯂꯩꯈꯤꯅꯤ꯫ ꯀꯜꯆꯔ ꯌꯨꯅꯤꯚꯔꯁꯤꯇꯤꯗꯤ ꯑꯦꯄ꯭ꯂꯥꯏ ꯇꯧꯕ ꯍꯧꯔꯦ, ꯑꯩꯈꯣꯏ ꯁꯨꯃꯥꯡ ꯂꯤꯂꯥꯒꯤꯁꯨ ꯀ꯭ꯂꯥꯁ ꯌꯥꯎꯔꯦ꯫ ꯑꯗꯨꯒ ꯀꯜꯆꯔ ꯄꯣꯂꯤꯁꯤꯗ ꯂꯥꯎꯊꯣꯛꯑꯀꯥꯟꯗ ꯃꯁꯤꯗ ꯑꯍꯜ ꯑꯣꯏꯔꯛꯄꯒꯤ ꯄꯦꯟꯁꯤꯟ, ꯃꯥꯒꯤ ꯐꯪꯐꯝ ꯊꯣꯛꯄ, ꯍꯧꯖꯤꯛ ꯍꯧꯖꯤꯛ ꯂꯩꯔꯤꯕꯒꯤ ꯑꯥꯔꯇꯤꯁꯁꯤꯡꯒꯤ ꯐꯦꯁꯤꯂꯤꯇꯤ ꯂꯣꯏꯅ ꯌꯥꯎꯔꯒꯅꯤ꯫ ꯑꯗꯨꯅ ꯀꯜꯆꯔ ꯄꯣꯂꯤꯁꯤ ꯂꯥꯎꯊꯣꯛꯄꯒ ꯂꯣꯏꯅꯅ ꯃꯁꯤ ꯊꯕꯛꯇ ꯑꯣꯟꯊꯣꯛꯄꯤꯌꯨ ꯍꯥꯏꯕꯁꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯃꯥꯏꯀꯩꯗꯒꯤ, ꯁꯅꯥ ꯂꯩꯕꯥꯛ ꯅꯥꯆꯣꯝ ꯑꯥꯔꯇꯤꯁꯀꯤ ꯃꯥꯏꯀꯩꯗꯒꯤ ꯑꯩꯈꯣꯏ ꯃꯅꯤꯄꯨꯔ ꯒꯚꯔꯟꯃꯦꯟꯗ, ꯃꯔꯨꯑꯣꯏꯅ ꯑꯥꯔꯠ ꯑꯦꯟ ꯀꯜꯆꯔ ꯕꯤꯚꯥꯒ ꯄꯥꯏꯕꯤꯔꯤꯕꯁꯤꯡꯗ ꯑꯩꯅ ꯅꯣꯜꯂꯨꯛꯅ ꯍꯝꯕꯜ ꯔꯤꯀ꯭ꯋꯦꯁ ꯇꯧꯖꯩ꯫ ꯍꯣꯏ, ꯃꯁꯤ ꯑꯩꯈꯣꯏꯒꯤ ꯇꯣꯝ TV ꯍꯥꯏꯁꯦ ꯁꯦꯇꯦꯂꯥꯏꯠ ꯆꯦꯅꯦꯜꯅꯤ꯫ ꯃꯁꯤ ꯃꯌꯥꯝꯅ ꯑꯩꯈꯣꯏꯒꯤ ꯃꯅꯤꯄꯨꯔꯗ ꯅꯠꯇꯅ ꯄ꯭ꯔꯤꯊꯤꯕꯤꯒꯤ ꯂꯩꯕꯥꯛ 42ꯗ ꯌꯦꯡꯉꯤꯕꯅꯦꯕ꯫ ꯑꯗꯣ ꯃꯌꯥꯝꯅ ꯇꯥꯕꯤꯗꯅ, ꯑꯗꯒꯤ ꯑꯩꯈꯣꯏꯒꯤ ꯄꯥꯜꯂꯤꯕ ꯁꯔꯀꯥꯔꯁꯤꯅ ꯇꯥꯕꯤꯔꯒ, ꯑꯣꯖꯥꯒꯤ ꯑꯄꯥꯝꯕꯁꯦ ꯅꯤꯡꯕ ꯊꯨꯡꯍꯟꯕ ꯑꯣꯏꯖꯔꯛ ꯍꯪꯕꯤꯔꯤꯉꯩ ꯇꯥꯟꯖꯥꯁꯤꯗ ꯑꯩ ꯈꯨꯗꯣꯡꯆꯥꯕ ꯑꯃꯈꯛꯇꯪ ꯂꯧꯖꯍꯧꯒꯦ꯫ ꯗꯣꯛꯇꯔ M ꯅꯔꯁꯁꯤ ꯃꯥ ꯌꯥꯝꯅ ꯃꯇꯤꯛ ꯆꯥꯕ ꯃꯤ ꯑꯃꯅꯤ ꯑꯩꯅ ꯊꯝꯖꯒꯦ꯫ ꯃꯔꯝꯗꯤ ꯀꯜꯆꯔ ꯌꯨꯅꯤꯚꯔꯁꯤꯇꯤ ꯂꯤꯡꯈꯠꯅꯕꯒꯤ ꯆꯥꯡꯁꯤ ꯃꯥꯅ ꯑꯥꯔꯠ ꯑꯦꯟ ꯀꯜꯆꯔ 2003ꯗꯒꯤ ꯄꯥꯏꯔꯛꯄꯗꯨꯅ ꯃꯗꯨꯗ ꯊꯝꯕꯅꯦ ꯃꯥꯅ꯫ ꯀꯜꯆꯔ ꯌꯨꯅꯤꯚꯔꯁꯤꯇꯤꯒꯤꯁꯦ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯍꯧꯖꯤꯛ ꯂꯩꯔꯤꯕ ꯏꯕꯣꯌꯥꯏꯃ ꯁꯨꯃꯥꯡ ꯂꯤꯂꯥ ꯀꯝꯄ꯭ꯂꯦꯛꯁꯁꯤꯁꯨ ꯃꯥꯅ ꯑꯥꯔꯠ ꯀꯜꯆꯔ ꯃꯤꯅꯤꯁꯇꯔ ꯑꯣꯏꯔꯤꯉꯩꯗ ꯃꯥꯅ ꯇꯧꯕꯤꯔꯝꯕꯅꯤ꯫ ꯑꯗꯨꯅ ꯑꯩꯈꯣꯏ ꯁꯨꯃꯥꯡ ꯂꯤꯂꯥꯒꯤ ꯃꯥꯏꯀꯩꯗꯒꯤꯁꯨ ꯗꯣꯛꯇꯔ M ꯅꯔꯕꯨ ꯇꯧꯕꯤꯃꯜ ꯈꯪꯕ ꯎꯠꯆꯔꯤ꯫ ꯍꯣꯏ, ꯑꯩꯈꯣꯏꯒꯤ ꯃꯈꯥ ꯇꯥꯔꯛꯄ ꯑꯣꯏꯅ ꯑꯩꯈꯣꯏꯒꯤ ꯂꯤꯂꯥ ꯌꯥꯝꯅ ꯅꯨꯡꯉꯥꯏꯅ ꯇꯧꯖꯈꯤꯕ ꯑꯦꯛ ꯑꯃꯀꯣ, ꯁꯣꯝꯅ ꯌꯥꯝ ꯄꯥꯝꯖꯅ ꯇꯧꯕꯤꯈꯤꯕ ꯗꯥꯏꯂꯣꯛ ꯑꯃꯇꯪ ꯃꯌꯥꯝꯅꯁꯨ ꯂꯤꯗꯤꯁꯤ ꯒꯨꯂꯥꯞꯀꯤ ꯍꯦꯅꯔꯤ ꯁꯥꯕ, ꯍꯦꯅꯔꯤ ꯁꯥꯕꯅ ꯍꯥꯏꯅꯕꯅꯤꯅ, ꯍꯦꯅꯔꯤ ꯁꯥꯕꯒꯤ ꯗꯥꯏꯂꯣꯛꯁꯦ ꯑꯩ ꯃꯇꯦꯛ ꯑꯃꯈꯛꯇꯪ ꯃꯌꯥꯝꯗ ꯊꯧꯒꯜ ꯇꯧꯖꯒꯦ꯫ ꯇꯨ, ꯇꯨ, ꯇꯨ꯫ ꯃꯥꯒꯤ ꯑꯁꯨꯃꯥꯏꯅꯅꯦ ꯃꯤꯒꯤ ꯊꯃꯣꯏꯕꯨ ꯑꯣꯠꯄ ꯃꯑꯣꯡꯒꯤ ꯈꯨꯅꯨꯡꯁꯤꯕ ꯌꯥꯎꯔꯤꯑꯕ꯫ ꯃꯁꯤꯗꯅꯦ ꯑꯩꯅ ꯄ꯭ꯔꯥꯟꯁꯦ ꯄ꯭ꯔꯣꯛ ꯄ꯭ꯔꯣꯛ ꯆꯥꯛꯏꯁꯦ꯫ ꯀꯔꯤ, ꯀꯔꯤ? ꯏꯆꯦ, ꯇꯨ, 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 ꯇꯨ꯫ ꯃꯥꯒꯤꯅꯦ, ꯂꯩ ꯃꯌꯥꯝ ꯑꯃ ꯌꯣꯟꯁꯦ ꯍꯥꯏꯗꯅ ꯏꯕꯥꯅꯤ ꯄꯞ, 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 ꯄꯞ ꯆꯠꯂꯒ ꯌꯣꯟꯃꯤꯟꯅꯔꯨꯔꯦ꯫ ꯑꯗꯨꯒ ꯌꯦꯡꯉꯨ, ꯇꯨ, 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 ꯑꯩꯒꯤ ꯍꯩꯁꯦ ꯌꯣꯟꯁꯦ ꯌꯥꯗꯕ ꯃꯈꯩ ꯄꯞ, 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 ꯄꯞ ꯇꯥꯟꯅꯕ ꯉꯝꯗꯅ ꯆꯦꯟꯈ꯭ꯔꯤꯃꯤꯅꯦ꯫ ꯀꯔꯤ? ꯀꯩꯅꯣ ꯃꯥ ꯏꯔꯤꯁꯤꯅ? ꯏꯈ꯭ꯔꯦ꯫ B Y E, ꯕꯥꯏ ꯏꯈ꯭ꯔꯦ꯫ ꯑꯦ, ꯕꯥꯏ ꯃꯨꯊꯠꯂꯣ, ꯕꯥꯏ ꯃꯨꯊꯠꯂꯣ꯫ ꯅꯪ ꯕꯥꯏ ꯃꯨꯊꯠꯂꯔꯣꯏꯗ꯭ꯔꯥ? ꯐꯔꯦ, ꯅꯪꯅ ꯕꯥꯏ ꯃꯨꯊꯠꯂꯨ ꯌꯥꯗ꯭ꯔꯗꯤꯅꯦ, ꯇꯨ, ꯑꯥꯗ ꯂꯩꯔꯤꯕ ꯏꯁꯤꯡꯁꯤꯗ ꯑꯩ ꯆꯣꯡꯊꯔ ꯁꯤꯈ꯭ꯔꯒꯦ꯫ Thank you. ꯌꯥꯝ ꯅꯨꯡꯉꯥꯏꯖꯩ꯫ ꯂꯤꯂꯥꯁꯦ ꯑꯩꯈꯣꯏꯒꯤ ꯔꯣꯜ ꯑꯅꯤ ꯂꯩꯀꯣ, ꯅꯦꯒꯦꯇꯤꯚ ꯔꯣꯜ, ꯑꯗꯒꯤꯗꯤ ꯃꯥꯒꯤ ꯀꯩ ꯍꯦꯔꯣ, ꯚꯤꯂꯦꯟ ꯍꯦꯔꯣ, ꯑꯗꯩꯀꯣ, ꯑꯅꯤꯁꯤꯗ ꯚꯤꯂꯦꯟ ꯁꯥꯕꯁꯤꯒ ꯍꯦꯔꯣ ꯁꯥꯕꯁꯤꯒ ꯀꯔꯝꯕꯅꯒꯗꯤ ꯄꯥꯝꯖꯒꯦ? ꯄꯥꯝꯖꯕꯗꯤ ꯑꯩꯗꯤ ꯑꯅꯤꯃꯛ ꯄꯥꯝꯃꯦ꯫ ꯑꯗꯨꯒ ꯃꯤꯅ ꯇꯥꯛꯄꯤꯔꯛꯄꯗꯗꯤ ꯚꯤꯂꯦꯟ ꯁꯥꯕꯅ ꯍꯦꯟꯅ ꯄꯛꯆꯩ ꯍꯥꯏ꯫ ꯄꯛꯑꯦ, ꯄꯛꯑꯦ꯫ ꯚꯤꯂꯦꯟ ꯁꯥꯕꯅ ꯄꯛꯆꯩ ꯍꯥꯏ꯫ ꯑꯗꯣ ꯚꯤꯂꯦꯟꯁꯤ ꯇꯁꯦꯡꯅ ꯂꯤꯂꯥ ꯂꯨꯏ꯫ ꯚꯤꯂꯦꯟ ꯁꯥꯕꯁꯤꯗꯤ ꯂꯤꯂꯥ ꯂꯨꯏ꯫ ꯚꯤꯂꯦꯟ ꯍꯥꯏꯕꯁꯤꯗꯤ ꯃꯥꯒꯤ ꯁꯞꯄꯣꯔꯠꯁꯤ ꯃꯥꯅ ꯅꯠꯇꯅ ꯑꯇꯩ ꯑꯇꯣꯞꯄꯅ ꯌꯥꯝꯅ ꯁꯞꯄꯣꯔꯠ ꯇꯧꯕꯁꯤ ꯄꯥꯛ ꯌꯥꯎꯗꯦꯕ꯫ ꯑꯗꯨꯅ ꯑꯩꯈꯣꯏꯒꯤ ꯑꯃ ꯑꯐꯕ ꯁꯥꯕꯁꯤꯗꯤ ꯃꯥꯒꯤ ꯁꯞꯄꯣꯔꯠ ꯌꯥꯝ ꯌꯥꯎꯕ ꯍꯥꯏꯇꯥꯔꯦ꯫ ꯑꯗꯣ ꯑꯅꯤꯃꯛꯁꯦ ꯑꯗꯨꯝ ꯁꯥꯖꯩ꯫ ꯑꯗꯨꯒ ꯂꯣꯏꯅꯃꯛ ꯁꯤꯐꯥꯏꯗꯒꯤ ꯀꯔꯤꯗꯒꯤ ꯀꯔꯥꯗꯒꯤ ꯂꯣꯏꯅꯃꯛ ꯑꯩꯗꯤ ꯔꯣꯜ ꯈꯨꯗꯤꯡꯃꯛꯇꯤ ꯆꯤꯜꯍꯥꯎ ꯊꯤꯖꯗꯦ꯫ ꯄꯤꯔꯛ ꯄꯤꯔꯛꯄ ꯔꯣꯜꯗꯣ ꯑꯩꯅ ꯑꯗꯨꯝ ꯉꯝꯅꯕ ꯍꯣꯠꯅꯖꯩ꯫ ꯃꯈꯥ ꯇꯥꯔꯛꯄ ꯑꯣꯏꯅꯀꯣ, ꯂꯤꯂꯥꯁꯦ ꯀꯔꯤꯒꯨꯝꯕ ꯂꯤꯂꯥ ꯌꯥꯎꯕ ꯃꯤꯑꯣꯏ ꯑꯃ ꯑꯣꯏꯔꯝꯗ꯭ꯔꯒꯗꯤ ꯀꯔꯤ ꯇꯧꯕꯤꯔꯝꯒꯅꯤ? ꯂꯤꯂꯥ ꯌꯥꯎꯕ ꯃꯤꯑꯣꯏ ꯑꯃ ꯑꯣꯏꯔꯝꯗ ꯇꯥꯔꯒꯗꯤ ꯑꯩꯗꯤ ꯑꯩꯈꯣꯏ ꯁ꯭ꯄꯣꯔꯠꯁꯁꯦ ꯑꯩꯒꯤꯗꯤ ꯑꯍꯥꯟꯕꯅꯤ꯫ ꯁ꯭ꯄꯣꯔꯠꯁꯁꯦ ꯑꯩꯗꯤ ꯁꯥꯟꯅꯕꯁꯦ ꯌꯥꯝ ꯄꯥꯝꯖꯕ ꯍꯥꯏꯇꯥꯔꯦ꯫ ꯁꯥꯟꯅꯕꯒꯤ ꯂꯝꯗꯁꯨ ꯑꯩ ꯆꯠꯂꯝꯒꯅꯤ꯫ ꯍꯣꯏ, ꯁꯥꯟꯅꯔꯣꯏ ꯑꯃ ꯑꯣꯏꯔꯝꯒꯅꯤ꯫ ꯁꯥꯟꯅꯔꯣꯏ ꯑꯃ ꯑꯣꯏꯔꯝꯒꯅꯤ꯫ ꯑꯩ ꯕꯣꯗꯤ ꯕꯤꯜꯗꯔꯅꯤ, ꯑꯗꯨꯒ ꯂꯝꯖꯦꯟ, ꯑꯗꯨꯒ ꯁꯥꯏꯒꯤ ꯃꯔꯥꯊꯣꯟ ꯂꯝꯖꯦꯟꯗꯒꯁꯨ ꯑꯩ ꯌꯥꯎꯈ꯭ꯔꯦ, ꯂꯤꯂꯥ ꯌꯥꯎꯗ꯭ꯔꯤꯉꯩꯗ꯫ ꯍꯣꯏ꯫ ꯑꯩꯈꯣꯏꯒꯤ ꯇꯣꯝ ꯇꯤꯚꯤꯕꯨ ꯌꯦꯡꯕꯤꯔꯤꯕ ꯃꯌꯥꯝ, ꯑꯗꯒꯤꯗꯤ ꯂꯩꯕꯥꯛꯁꯤꯗ ꯂꯩꯔꯤꯕ ꯃꯌꯥꯝꯁꯤꯗ ꯑꯩꯈꯣꯏꯒꯤ ꯃꯦꯁꯦꯖ ꯑꯃ, ꯑꯥꯔꯇꯤꯁ ꯑꯃ ꯑꯣꯏꯅ ꯀꯔꯤ ꯄꯥꯎꯖꯦꯜ ꯄꯤꯕꯤꯅꯤꯡꯕꯒꯦ? ꯑꯩꯈꯣꯏꯒꯤ ꯄꯥꯎꯖꯦꯜꯗꯤ, ꯁꯨꯃꯥꯡ ꯂꯤꯂꯥꯒꯤ ꯄꯥꯎꯖꯦꯜꯗꯤ, ꯁꯨꯃꯥꯡ ꯂꯤꯂꯥ ꯑꯁꯤꯅ ꯂꯧꯔꯤꯕ ꯔꯣꯜꯁꯤ, ꯃꯥꯒꯤ ꯊꯧꯗꯥꯡꯁꯤ, ꯁꯨꯃꯥꯡ ꯂꯤꯂꯥꯁꯤ ꯑꯩꯈꯣꯏꯒꯤ ꯔꯤꯚꯣꯂꯨꯁꯟꯅꯤ꯫ ꯁꯨꯃꯥꯡ ꯂꯤꯂꯥꯁꯦ ꯑꯩꯈꯣꯏꯒꯤ ꯃꯦꯁꯦꯖ ꯄꯤꯕꯗ ꯃꯤꯡꯁꯦꯜꯅꯤ꯫ ꯑꯗꯨ ꯁꯨꯃꯥꯡ ꯂꯤꯂꯥꯁꯦ ꯑꯩꯈꯣꯏꯒꯤ ꯃꯌꯥꯝꯗ ꯄꯤꯕꯗ ꯑꯦꯖꯨꯀꯦꯁꯟꯅꯤ ꯍꯥꯏꯗꯅ ꯇꯣꯉꯥꯟ ꯇꯣꯉꯥꯟꯕ ꯃꯌꯥꯝ ꯑꯃ ꯑꯣꯖꯥ ꯒꯨꯔꯨꯁꯤꯡꯅ, ꯁ꯭ꯀꯣꯂꯔꯁꯤꯡꯅ ꯍꯥꯏꯕꯤ꯫ ꯑꯗꯨꯅ ꯑꯩꯅ ꯁꯨꯃꯥꯡ ꯂꯤꯂꯥꯒꯤ ꯃꯥꯏꯀꯩꯗ ꯍꯥꯏꯖꯅꯤꯡꯕꯁꯦ, ꯁꯨꯃꯥꯡ ꯂꯤꯂꯥꯁꯦ ꯁꯨꯃꯥꯡ ꯂꯤꯂꯥ ꯀꯥꯎꯟꯁꯤꯜꯒ ꯇꯥꯟꯅꯔꯒ, ꯂꯩꯔꯤꯕ ꯑꯩꯈꯣꯏ ꯂꯨꯞ ꯃꯌꯥꯝꯁꯤꯒ ꯇꯥꯟꯅꯔꯒ, ꯁꯨꯃꯥꯡ ꯂꯤꯂꯥ ꯍꯥꯏꯕꯁꯦ ꯃꯐꯝ ꯃꯇꯝ ꯆꯥꯗꯅ ꯊꯤꯡꯕꯤꯔꯛꯀꯅꯨ, ꯑꯩꯈꯣꯏꯕꯨ ꯅꯤꯡꯇꯝꯕ ꯄꯤꯕꯤꯌꯨ ꯍꯥꯏꯕꯁꯦ ꯃꯁꯤ ꯈꯤꯇꯪ ꯍꯥꯏꯖꯒꯦ꯫ ꯍꯣꯏ, ꯌꯥꯝ ꯅꯨꯡꯉꯥꯏꯖꯩ꯫ ꯃꯌꯥꯝ, ꯁꯨꯃꯥꯡ ꯂꯤꯂꯥ ꯍꯥꯏꯁꯦ ꯑꯋꯥꯡꯕ ꯑꯥꯔꯠ ꯐꯣꯝ ꯑꯃꯅꯦꯕ꯫ ꯃꯌꯥꯝ ꯃꯥꯏꯀꯩ ꯃꯔꯤꯗꯒꯤ ꯌꯦꯡꯉꯛꯀꯗꯣꯔꯤꯕꯅꯤ, ꯁꯣꯏꯕ ꯌꯥꯕ ꯅꯠꯇꯦ, ꯈ꯭ꯋꯥꯏꯗꯒꯤ ꯋꯥꯡꯕꯅꯦ ꯍꯥꯏꯕ ꯇꯥꯔꯦꯀꯣ꯫ ꯅꯤꯡꯊꯧ ꯄꯥꯜꯂꯤꯉꯩ ꯃꯇꯝꯗ ꯅꯤꯡꯊꯧ ꯐꯥꯎꯕꯗ ꯑꯔꯥꯟꯕ ꯆꯨꯝꯊꯣꯛꯄꯅꯦꯕ ꯁꯨꯃꯥꯡ ꯂꯤꯂꯥꯁꯤꯅ꯫ ꯃꯥꯅꯦ, ꯃꯥꯅꯦ꯫ ꯑꯗꯨꯅ ꯑꯩꯈꯣꯏ ꯁꯃꯥꯖꯀꯤ ꯑꯁꯣꯏꯕ ꯃꯌꯥꯝꯗꯣ ꯄꯨꯊꯣꯛꯑꯒ ꯅꯩꯅꯔꯤꯕꯅꯦꯕ꯫ ꯑꯗꯨ ꯃꯁꯤ ꯊꯤꯡꯖꯤꯟ ꯇꯥꯔꯒꯗꯤ ꯍꯧꯖꯤꯛꯇꯤ ꯁꯤꯕꯗꯐꯥꯎ, ꯁꯣꯔꯥꯠꯇꯐꯥꯎ, ꯐꯤꯔꯣꯏꯗꯐꯥꯎ ꯂꯤꯂꯥ ꯇꯧꯔꯦꯕ꯫ ꯑꯗꯒꯤ ꯂꯤꯂꯥ ꯑꯁꯤꯅ ꯃꯌꯥꯝꯒꯤ ꯅꯨꯡꯉꯥꯏꯕꯔꯣꯝꯗ ꯑꯗꯨꯝ ꯆꯠꯂꯦꯕ꯫ ꯃꯔꯝꯗꯤ ꯀꯩꯅꯣꯗ, "ꯑꯩ ꯏꯆꯥ ꯅꯨꯄꯤ ꯇꯔꯦꯠ ꯄꯣꯛꯏ, ꯍꯟꯗꯛꯇꯤ ꯅꯨꯄꯥ ꯑꯃꯈꯛꯇꯪ ꯌꯥꯎꯔꯛꯁꯅꯨ, ꯂꯤꯂꯥ ꯇꯧꯒꯦ" ꯍꯥꯏꯅꯦꯕ꯫ ꯚꯣꯠꯁꯦ ꯑꯗꯨꯝ ꯀꯥꯔꯛꯇ꯭ꯔꯕ, ꯆꯍꯤ 4, 5, 6, 7, 8 ꯀꯥꯔꯛꯇ꯭ꯔꯕ, ꯚꯣꯠ ꯑꯃꯨꯛꯇꯪ ꯀꯥꯁꯅꯨ, ꯑꯩ ꯂꯤꯂꯥ ꯀꯦꯟꯗ꯭ꯔ ꯂꯩꯀꯥꯏ ꯈꯨꯗꯤꯡꯒꯤ ꯂꯤꯂꯥ ꯇꯧꯒꯦ ꯍꯥꯏꯕ ꯂꯩꯌꯦꯕ꯫ ꯑꯗꯨꯅ ꯁꯨꯃꯥꯏꯅ ꯏꯆꯥ ꯑꯃꯈꯛꯇꯪ ꯆꯎꯝꯒꯦ, ꯑꯗꯨ ꯇꯧꯒꯦ, ꯑꯗꯥ ꯇꯧꯒꯦ, ꯃꯌꯥꯝꯅ ꯍꯦꯟꯅ ꯈꯪꯕꯤꯔꯕꯗꯨꯅꯤ꯫ ꯌꯥꯝ ꯅꯨꯡꯉꯥꯏꯖꯩ꯫ ꯃꯈꯥ ꯇꯥꯔꯛꯄ ꯑꯣꯏꯅ ꯑꯩꯈꯣꯏꯒꯤ ꯀꯣꯐꯤ ꯋꯤꯠ ꯇꯣꯝꯒꯤ ꯋꯥꯍꯪ ꯑꯗꯣꯝꯒꯤ ꯄꯥꯎꯈꯨꯝ ꯁꯦꯝ ꯁꯥꯕ ꯂꯣꯏꯖꯔꯦ꯫ ꯍꯣꯏ꯫ ꯑꯍꯥꯟꯕꯃꯛꯇꯗ ꯈ꯭ꯋꯥꯏꯗꯒꯤ ꯅꯨꯡꯁꯤꯕ ꯃꯤꯁꯛ? ꯈ꯭ꯋꯥꯏꯗꯒꯤ ꯅꯨꯡꯁꯤꯕ ꯃꯤꯁꯛꯁꯦ ꯑꯩꯒꯤꯗꯤ ꯏꯃꯥ ꯍꯥꯏꯖꯔꯒꯦ꯫ ꯑꯩꯕꯨ ꯍꯦꯛ ꯄꯣꯛꯄꯤꯕ ꯏꯃꯥꯁꯦ꯫ ꯄꯨꯟꯁꯤꯁꯦ ꯀꯩꯅꯦꯅ ꯂꯧꯏ? ꯄꯨꯟꯁꯤꯒꯤ ꯋꯥꯍꯟꯊꯣꯛꯁꯦ? ꯄꯨꯟꯁꯤꯒꯤ ꯋꯥꯍꯟꯊꯣꯛꯁꯦ ꯑꯩꯒꯤ ꯊꯧꯗꯥꯡꯅꯦ ꯂꯧꯏ꯫ ꯍꯥꯏꯗꯤ ꯑꯩꯈꯣꯏꯒꯤ ꯏꯁꯣꯔꯅ, ꯃꯄꯨ ꯏꯕꯨꯡꯉꯣꯅ ꯑꯩꯈꯣꯏꯕꯨ ꯁꯨꯔ ꯅꯣꯝꯃꯨꯔꯣ ꯇꯥꯏꯕꯪꯄꯥꯟꯗ, ꯑꯗꯨꯃꯥꯏꯅ ꯑꯩꯈꯣꯏꯒꯤ ꯊꯧꯗꯥꯡ ꯑꯃꯅꯦ ꯂꯧꯏ, ꯊꯕꯛ ꯇꯧꯕꯅꯦ ꯂꯧꯏ꯫ ꯅꯨꯡꯁꯤꯕꯁꯦ ꯀꯩꯅꯦꯅ? ꯅꯨꯡꯁꯤꯕꯁꯤꯗꯤ ꯌꯥꯝꯅ, ꯃꯥꯒꯤ ꯅꯨꯡꯁꯤꯕꯒꯤ ꯋꯥꯍꯟꯊꯣꯛꯁꯤꯗꯤ ꯌꯥꯝꯅ ꯋꯥꯡꯈ꯭ꯔꯦ꯫ ꯑꯩꯈꯣꯏꯅ ꯅꯨꯡꯁꯤꯕ ꯂꯩꯇ꯭ꯔꯕꯗꯤ ꯑꯩꯈꯣꯏꯅ ꯃꯤ ꯄꯨꯝꯅꯃꯛꯀ ꯂꯣꯏꯅꯔꯤꯕꯁꯤ ꯑꯔꯦꯝꯕꯅꯤ꯫ ꯑꯗ ꯅꯨꯡꯁꯤꯕꯒꯤ ꯋꯥꯍꯟꯊꯣꯛꯁꯤꯗꯤ ꯃꯁꯤꯗꯤ ꯑꯩꯈꯣꯏꯒꯤ ꯑꯆꯧꯕ ꯁꯃꯨꯗ꯭ꯔꯒꯤ ꯏꯄꯥꯛꯀꯨꯝꯕꯅꯤ ꯍꯥꯏꯕ ꯇꯥꯔꯦ꯫ ꯑꯣꯖꯥꯒꯤ ꯄꯨꯟꯁꯤꯗ ꯈ꯭ꯋꯥꯏꯗꯒꯤ ꯃꯔꯨ ꯑꯣꯏꯕꯁꯦ ꯀꯩꯅꯦꯅ ꯂꯧꯒꯦ? ꯑꯩ ꯈ꯭ꯋꯥꯏꯗꯒꯤ ꯃꯔꯨ ꯑꯣꯏꯕꯁꯦ ꯂꯤꯂꯥ ꯇꯧꯕ꯫ ꯌꯥꯝ ꯅꯨꯡꯉꯥꯏꯖꯩ꯫ ꯂꯤꯂꯥ ꯑꯋꯥꯡꯕ ꯊꯥꯛꯇ ꯑꯗꯨꯝ ꯊꯝꯕꯤꯔꯦ꯫ ꯑꯣꯖꯥꯅ ꯇꯣꯏꯅ ꯉꯪꯕ ꯏꯁꯩꯁꯦ ꯀꯔꯝꯕ ꯏꯁꯩ ꯑꯣꯏꯒꯦ? ꯑꯩꯅ ꯇꯣꯏꯅ ꯉꯪꯕ ꯏꯁꯩꯁꯦ ꯑꯃꯅꯤꯕꯨꯗꯤ ꯂꯩ, ꯑꯗꯨꯕꯨ ꯑꯃꯈꯛꯇꯪ ꯍꯥꯏꯖꯒꯦ꯫ ꯅꯪꯕꯨ ꯅꯨꯡꯁꯤꯗꯨꯅ ꯍꯤꯡꯂꯤꯕꯅꯤ ꯑꯩꯒꯤ ꯃꯇꯦꯛ ꯑꯃꯇꯪ ꯉꯪꯕꯤꯌꯨ꯫ ꯅꯪꯕꯨ ꯅꯨꯡꯁꯤꯗꯨꯅ ꯍꯤꯡꯂꯤꯕꯅꯤ ꯑꯩꯒꯤ ꯆꯝꯂꯕ ꯃꯄꯣꯛꯁꯤꯅ, ꯀꯔꯝꯅ ꯍꯦꯛꯇ ꯊꯋꯥꯏꯅ ꯂꯩꯔꯤꯉꯩ ꯀꯥꯎꯔꯁꯤꯒꯦ, ꯅꯪꯕꯨ ꯅꯨꯡꯁꯤꯗꯨꯅ ꯍꯤꯡꯂꯤꯕꯅꯤ꯫ ꯌꯥꯝ ꯅꯨꯡꯉꯥꯏꯖꯩ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯑꯩꯈꯣꯏꯒꯤ ꯆꯤꯔꯕ ꯃꯇꯝ ꯀꯌꯥ ꯀꯥꯏꯊꯣꯛꯄꯤꯗꯨꯅ ꯑꯩꯈꯣꯏꯒꯤ ꯋꯥꯔꯤ ꯋꯥꯇꯥꯏ ꯁꯥꯟꯅꯕ ꯃꯇꯝ ꯐꯪꯖꯕꯁꯦ꯫ ꯃꯈꯥ ꯇꯥꯔꯛꯄꯗꯁꯨ ꯃꯇꯨꯡꯗꯁꯨ ꯑꯃꯨꯛ ꯁꯥꯟꯅꯕꯒꯤ ꯀꯩꯅꯣ ꯃꯇꯥꯡ, ꯑꯌꯥꯕꯗꯣ ꯂꯧꯖꯔꯛꯀꯦ꯫ ꯌꯥꯝ ꯅꯨꯡꯉꯥꯏꯖꯩ꯫ ꯑꯗꯣ ꯉꯁꯤ ꯑꯩꯈꯣꯏꯒꯤ ꯇꯣꯝ ꯇꯤꯚꯤꯗ ꯂꯦꯡꯕꯤꯔꯛꯄꯒꯤꯗꯃꯛꯇ ꯑꯩꯈꯣꯏꯒꯤ ꯂꯝꯖꯤꯡꯕ ꯒ꯭ꯔꯨꯞꯀꯤ ꯃꯁꯥ ꯂꯣꯏꯁꯪ ꯑꯃ ꯑꯣꯏꯅ ꯂꯩꯔꯤꯕ ꯆꯤꯟꯖꯥꯛ.com, ꯑꯩꯈꯣꯏ ꯀ꯭ꯂꯤꯛ ꯑꯃꯇꯪ ꯅꯝꯃꯒꯀꯣ ꯑꯗꯨꯝ ꯌꯨꯝꯗ ꯑꯗꯨꯝ ꯊꯤꯜꯂꯛꯀꯗꯕꯅꯦꯕꯀꯣ꯫ Thank you. ꯑꯩꯁꯨ ꯏꯟꯖꯣꯏ ꯇꯧꯅꯕ ꯍꯣꯠꯅꯖꯒꯦ꯫ ꯍꯣꯏ꯫ ꯁꯤꯗꯒꯤ ꯑꯆꯝꯕ ꯈꯨꯗꯣꯜꯁꯤꯃꯇꯪ꯫ ꯉꯁꯤꯒꯤꯗꯃꯛꯇꯗꯤ ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫